Give me a good mother and I will give you good nation. ꯍꯥꯏꯔꯤꯕ ꯋꯥꯍꯩ ꯄꯔꯦꯡꯁꯤ ꯀꯅꯥꯅ ꯍꯥꯏꯔꯝꯕꯅꯣ ꯍꯥꯏꯕꯗꯨ ꯍꯥꯟꯅ ꯃꯌꯥꯝꯅ ꯁꯣꯏꯗꯅ ꯈꯪꯂꯝꯂꯒꯅꯤ꯫ ꯉꯁꯤ ꯆꯦꯅꯦꯜ ꯑꯁꯤꯅ ꯄꯨꯖꯔꯤꯕ ꯐꯤꯂꯝ ꯑꯁꯤꯒꯤ ꯃꯃꯤꯡ ꯅꯦꯄꯣꯂꯤꯌꯟ꯫ ꯐꯤꯂꯝ ꯑꯁꯤ 2023ꯒꯤ ꯅꯕꯦꯝꯕꯔ 22ꯗ ꯔꯤꯂꯤꯁ ꯇꯧꯈꯤꯕꯅꯤ꯫ ꯃꯥꯒꯤ ꯀꯦꯇꯥꯒꯣꯔꯤꯅ ꯍꯤꯁꯇꯣꯔꯤꯀꯦꯜ ꯋꯥꯔ ꯗ꯭ꯔꯃꯥꯗ ꯌꯨꯝꯐꯝ ꯑꯣꯏ꯫ ꯐꯤꯂꯝ ꯑꯁꯤꯗ ꯃꯦꯟ ꯁꯛꯇꯝ ꯂꯥꯡꯒꯗꯧꯔꯤꯕ ꯅꯦꯄꯣꯂꯤꯌꯟꯒꯤ ꯔꯣꯜꯗ ꯃꯃꯤꯡ ꯂꯩꯔꯕ ꯑꯦꯛꯇꯔ ꯖꯣꯛꯋꯤꯟ ꯐꯣꯅꯤꯛꯁ, ꯃꯌꯥꯝꯅ ꯖꯣꯀꯔ ꯍꯥꯏꯅ ꯈꯪꯅꯔꯤꯕ ꯅꯤꯄꯥꯗꯨꯅꯤ꯫ ꯃꯍꯥꯛꯁꯤ ꯒ꯭ꯂꯦꯗꯤꯌꯦꯇꯔ ꯐꯤꯂꯝꯗꯁꯨ ꯃꯦꯟ ꯚꯤꯂꯦꯟ ꯑꯣꯏꯈꯤꯕꯅꯤ꯫ ꯅꯦꯄꯣꯂꯤꯌꯟꯒꯤ ꯂꯣꯏꯅꯕꯤ ꯖꯣꯁꯤꯐꯥꯏꯟꯒꯤ ꯁꯛꯇꯝꯗ ꯚꯦꯅꯦꯁꯥ ꯀꯥꯔꯗꯤ, ꯃꯅꯥꯎꯅꯨꯄꯥ ꯂꯨꯁꯤꯌꯟ ꯕꯣꯅꯥꯄꯥꯔꯠꯀꯤ ꯁꯛꯇꯝꯗ ꯃꯦꯊ꯭ꯌꯨ ꯅꯤꯗꯥꯝ, ꯑꯇꯩ ꯀꯦꯔꯦꯛꯇꯔꯁꯤꯡꯗꯤ ꯋꯥꯔꯤ ꯃꯔꯛꯇ ꯍꯥꯞꯆꯔꯛꯂꯒꯦ꯫ ꯐꯤꯂꯝꯁꯤꯕꯨ ꯗꯥꯏꯔꯦꯛꯁꯟ ꯄꯤꯈꯤꯕꯅ ꯃꯃꯤꯡ ꯂꯩꯔꯕ ꯗꯥꯏꯔꯦꯛꯇꯔ ꯔꯦꯗꯂꯤ ꯁ꯭ꯀꯣꯠ꯫ ꯃꯍꯥꯛꯀꯤ ꯃꯃꯤꯡ ꯂꯩꯔꯕ ꯐꯤꯂꯝ ꯈꯔ ꯄꯜꯂꯕꯗ ꯒ꯭ꯂꯦꯗꯤꯌꯦꯇꯔ, ꯑꯦꯂꯦꯟ, ꯄ꯭ꯔꯣꯃꯤꯊꯤꯌꯁ, ꯗ ꯃꯥꯔꯇꯤꯟ, ꯀꯤꯡꯗꯝ ꯑꯣꯐ ꯍꯦꯚꯟ ꯑꯁꯤꯅꯆꯤꯡꯕꯅꯤ꯫ ꯒ꯭ꯂꯦꯗꯤꯌꯦꯇꯔ 2ꯁꯨ ꯍꯟꯗꯛ ꯄꯨꯊꯣꯛꯀꯗꯕꯒꯤ ꯉꯥꯏꯗꯨ ꯂꯩꯔꯦ꯫ ꯑꯗꯨꯕꯨ ꯃꯌꯥꯝꯗ ꯑꯔꯣꯏꯕ ꯑꯣꯏꯅ ꯍꯥꯏꯖꯔꯝꯒꯗꯕ ꯑꯃꯅ ꯑꯩꯒꯤ ꯑꯦꯛꯁꯄ꯭ꯂꯦꯟꯁꯤ ꯇꯥꯕꯤꯕ ꯃꯇꯝꯗ ꯏꯌꯥꯔꯐꯣꯟ ꯁꯤꯖꯤꯟꯅꯕꯤꯌꯨ ꯅꯠꯇ꯭ꯔꯒ ꯏꯊꯟꯇ ꯌꯦꯡꯕꯤꯌꯨ꯫ ꯀꯛꯄ ꯌꯥꯗꯕ, ꯐꯦꯃꯤꯂꯤ ꯄꯨꯟꯅ ꯇꯥꯕ ꯅꯨꯡꯉꯥꯏꯔꯣꯏꯗꯕ ꯋꯥꯔꯤ ꯑꯃꯗꯤ ꯁꯤꯟ ꯈꯔ ꯌꯥꯎꯕ ꯃꯔꯝꯅ ꯅꯣꯂꯨꯛꯅ ꯍꯥꯏꯖꯕꯅꯤ꯫ ꯑꯗꯨꯔꯕꯗꯤ ꯏꯆꯤꯜ ꯏꯅꯥꯎ ꯃꯌꯥꯝ, ꯐꯤꯂꯝ ꯑꯁꯤ ꯀꯝꯗꯧꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯐꯤꯂꯝꯁꯤꯒꯤ ꯑꯍꯥꯟꯕ ꯁꯤꯟꯃꯛꯇꯗ ꯑꯩꯈꯣꯏꯅ ꯎꯔꯤꯕꯁꯤ ꯁꯣꯛ 1737ꯒꯤ ꯐ꯭ꯔꯥꯟꯁꯇ ꯍꯧꯈꯤꯕ ꯏꯔꯥꯡ ꯔꯦꯚꯣꯂꯨꯁꯟ ꯏꯟ ꯐ꯭ꯔꯥꯟꯁ ꯍꯥꯏꯔꯤꯕ ꯃꯇꯝꯁꯤꯗꯒꯤ ꯍꯧꯔꯦ꯫ ꯍꯧꯖꯤꯛ ꯑꯩꯈꯣꯏꯗ ꯅꯤꯄꯥ ꯑꯃꯒꯤ ꯈꯣꯟꯖꯦꯜꯅ ꯍꯥꯏꯔꯤ ꯑꯌꯥꯝꯕ ꯃꯇꯝꯗ ꯃꯤꯌꯥꯝꯅ ꯂꯥꯏꯔꯕꯗꯒꯤ ꯏꯔꯥꯡ ꯍꯧꯕꯅꯤ, ꯑꯗꯨꯒ ꯑꯃꯨꯛ ꯏꯔꯥꯡꯗꯨꯅ ꯃꯔꯝ ꯑꯣꯏꯔꯒ ꯍꯦꯟꯅ ꯂꯥꯏꯔꯕ ꯍꯥꯏꯕꯗꯨ ꯑꯣꯏ꯫ ꯃꯇꯝꯁꯤꯗ ꯐ꯭ꯔꯥꯟꯁꯀꯤ ꯃꯤꯌꯥꯝꯗ ꯂꯩꯕꯥꯛꯁꯤꯒꯤ ꯏꯀꯅꯃꯤ ꯐꯠꯆꯜꯂꯛꯇꯕ ꯑꯃꯗꯤ ꯆꯤꯟꯖꯥꯛ ꯇꯥꯡꯉꯛꯄꯅ ꯏꯔꯥꯡ ꯑꯁꯤ ꯍꯧꯈꯤꯕꯅꯤ꯫ ꯃꯁꯤ ꯈꯨꯗꯤꯡꯃꯛꯁꯤꯒꯤ ꯃꯔꯥꯜꯁꯤ ꯃꯌꯥꯝꯅ ꯃꯇꯝꯁꯤꯒꯤ ꯅꯤꯡꯊꯧ ꯁꯥꯒꯩꯁꯤꯡꯗ ꯇꯥꯏꯅꯗꯨꯅ ꯔꯥꯅꯤ ꯃꯦꯔꯤꯕꯨ ꯗꯟꯗꯤ ꯄꯤꯒꯗꯕꯅꯤ ꯍꯥꯏꯗꯨꯅ ꯈꯣꯜꯂꯥꯎ ꯂꯥꯎꯅꯗꯨꯅ ꯏꯔꯥꯡ ꯍꯧꯈꯤ꯫ ꯃꯇꯝꯁꯤꯗꯒꯤ ꯅꯦꯄꯣꯂꯤꯌꯟ ꯕꯣꯅꯥꯄꯥꯔꯠ ꯀꯧꯕ ꯂꯧꯁꯤꯡ ꯆꯥꯎꯕ ꯊꯧꯅꯥ ꯂꯩꯕ ꯂꯥꯟꯃꯤ ꯃꯆꯥ ꯑꯃꯒꯤ ꯃꯥꯏ ꯄꯥꯛꯄꯒꯤ ꯄꯨꯟꯁꯤ ꯈꯣꯡꯆꯠꯁꯨ ꯆꯠꯄ ꯍꯧꯈꯤ꯫ ꯍꯧꯖꯤꯛ ꯐ꯭ꯔꯥꯟꯁꯀꯤ ꯔꯥꯅꯤ ꯃꯦꯔꯤꯒꯤ ꯃꯊꯛꯇ ꯃꯌꯥꯝꯅ ꯏꯔꯥꯡ ꯍꯧꯕꯗꯒꯤ ꯀꯥꯎꯟꯁꯤꯜꯒꯤ ꯌꯥꯊꯪ ꯃꯇꯨꯡ ꯏꯟꯅ ꯂꯥꯟꯃꯤꯁꯤꯡꯅ ꯐꯥꯗꯨꯅ ꯃꯄꯥꯟꯗ ꯄꯨꯗꯨꯅ ꯊꯣꯛꯂꯛꯂꯤ꯫ ꯃꯌꯥꯝꯅꯁꯨ ꯃꯉꯣꯟꯗ ꯑꯊꯤꯕ ꯋꯥꯍꯩ ꯀꯌꯥ, ꯐꯠꯇ ꯍꯥꯎꯗꯤ ꯀꯌꯥ ꯑꯃ ꯂꯪꯁꯟꯅꯔꯤ꯫ ꯃꯥꯕꯨ ꯍꯧꯖꯤꯛ ꯐꯥꯗꯨꯅ ꯄꯨꯊꯣꯔꯛꯂꯤꯕꯁꯤ ꯃꯌꯥꯝ ꯃꯥꯡꯗ ꯍꯥꯠꯇꯣꯛꯅꯕꯒꯤꯗꯃꯛꯇꯅꯤ꯫ ꯃꯁꯤꯗꯒꯤ ꯔꯥꯅꯤ ꯃꯦꯔꯤ ꯃꯌꯥꯝ ꯃꯥꯡꯗ ꯃꯉꯛ ꯀꯛꯊꯠꯇꯨꯅ ꯍꯥꯠꯇꯣꯛꯈ꯭ꯔꯦ꯫ ꯃꯁꯤꯗ ꯃꯌꯥꯝꯁꯤꯅ ꯍꯔꯥꯎꯕ ꯐꯥꯎꯅꯔꯤ꯫ ꯅꯦꯄꯣꯂꯤꯌꯟꯁꯨ ꯇꯧꯔꯤꯕꯁꯤꯡꯁꯤ ꯌꯦꯡꯗꯨꯅ ꯂꯩꯔꯤꯕꯅꯤ꯫ ꯃꯥꯗꯤ ꯍꯔꯥꯎꯕꯁꯨ ꯐꯥꯎꯗꯦ, ꯅꯨꯡꯉꯥꯏꯇꯕꯁꯨ ꯐꯥꯎꯗꯦ, ꯀꯔꯤꯒꯨꯝꯕ ꯋꯥꯈꯜ ꯑꯃꯗꯤ ꯈꯟꯗꯨꯅ ꯂꯩꯔꯤ꯫ ꯃꯥ ꯍꯧꯖꯤꯛ ꯐꯥꯎꯕꯗꯤ ꯈꯣꯡꯃꯤ ꯂꯥꯟꯃꯤ ꯍꯥꯏꯕꯗꯨ ꯑꯣꯏꯔꯤ꯫ ꯃꯁꯤꯗꯒꯤ ꯁꯤꯟꯁꯤ ꯍꯣꯡꯈꯤꯗꯨꯅ ꯅꯦꯄꯣꯂꯤꯌꯟ ꯑꯃꯗꯤ ꯃꯅꯥꯎꯅꯨꯄꯥ ꯂꯨꯁꯤꯌꯟꯕꯨ ꯄꯣꯜ ꯀꯧꯕ ꯀꯥꯎꯟꯁꯤꯜ ꯃꯦꯝꯕꯔ ꯑꯃꯅ ꯀꯧꯗꯨꯅ ꯋꯥꯐꯝ ꯈꯔ ꯈꯟꯅꯔꯤ꯫ ꯃꯈꯣꯏꯅ ꯍꯧꯖꯤꯛ ꯈꯟꯅꯔꯤꯕ ꯋꯥꯐꯝꯁꯤꯅ ꯐ꯭ꯔꯥꯟꯁꯇ ꯕ꯭ꯔꯤꯇꯤꯁꯁꯤꯡꯅ ꯈꯨꯗꯨꯝ ꯆꯟꯗꯨꯅ ꯂꯩꯕ ꯖꯒꯥ ꯑꯃ ꯇꯛꯊꯣꯛꯈꯤꯅꯕꯒꯤꯗꯃꯛ ꯈꯟꯅꯔꯤꯕꯅꯤ꯫ ꯃꯁꯤꯒꯤ ꯗꯥꯏꯇꯁꯤꯅ ꯅꯦꯄꯣꯂꯤꯌꯟꯗ ꯁꯤꯟꯅꯔꯤ꯫ ꯄꯣꯜꯅꯁꯨ ꯅꯦꯄꯣꯂꯤꯌꯟꯗ ꯊꯕꯛ ꯑꯁꯤ ꯍꯦꯛ ꯃꯥꯏ ꯄꯥꯛꯍꯟꯕ ꯉꯝꯂꯒꯗꯤ ꯅꯦꯄꯣꯂꯤꯌꯟꯕꯨ ꯂꯩꯔꯤꯕ ꯂꯥꯟꯃꯤ ꯃꯌꯥꯝꯒꯤ ꯀꯃꯥꯟꯗꯔ ꯑꯣꯏꯍꯟꯒꯅꯤ ꯍꯥꯏꯗꯨꯅꯁꯨ ꯋꯥꯁꯛꯈ꯭ꯔꯦ꯫ ꯃꯁꯤꯗꯒꯤ ꯅꯦꯄꯣꯂꯤꯌꯟ ꯃꯥꯒꯤ ꯄ꯭ꯂꯥꯟ ꯑꯃꯒꯤ ꯃꯇꯨꯡ ꯏꯟꯅ ꯂꯥꯟꯃꯤ ꯃꯌꯥꯝꯅ ꯂꯩꯕ ꯃꯐꯝ ꯑꯃꯗ ꯂꯥꯛꯇꯨꯅ ꯑꯔꯤꯕ ꯁꯤꯖꯤꯟꯅꯗ꯭ꯔꯕ ꯇꯣꯞ ꯀꯌా ꯑꯃ ꯈꯣꯝꯒꯠꯂꯤ꯫ ꯑꯗꯨꯒ ꯃꯁꯤꯅ ꯑꯃꯨꯛ ꯅꯧꯅ ꯑꯃꯨꯛ ꯇꯣꯞ ꯃꯆꯥ ꯃꯆꯥ ꯀꯌా ꯑꯃ ꯁꯥꯗꯣꯛꯈ꯭ꯔꯦ꯫ ꯑꯗꯨꯒ ꯑꯃꯨꯛ ꯅꯦꯄꯣꯂꯤꯌꯟ ꯕ꯭ꯔꯤꯇꯤꯁꯁꯤꯡꯅ ꯄꯥꯏꯁꯟꯗꯨꯅ ꯂꯩ ꯍꯥꯏꯔꯤꯕ ꯃꯈꯣꯏꯒꯤ ꯀꯣꯅꯨꯡꯁꯤ ꯇꯝꯅ ꯃꯤꯆꯝ ꯁꯥꯗꯨꯅ ꯑꯃꯨꯛ ꯂꯥꯛꯂꯤ꯫ ꯃꯍꯥꯛꯅ ꯍꯧꯖꯤꯛ ꯃꯐꯝꯁꯤꯕꯨ ꯀꯨꯞꯅ ꯌꯦꯡꯊꯣꯛꯇꯨꯅ ꯃꯍꯥꯛꯅ ꯇꯧꯒꯗꯕ ꯂꯥꯂꯣꯡꯁꯤꯡ, ꯄ꯭ꯂꯥꯟ ꯈꯨꯗꯤꯡꯃꯛ ꯈꯟꯈ꯭ꯔꯦ꯫ ꯃꯁꯤꯗꯒꯤ ꯁꯤꯟꯁꯤ ꯅꯨꯃꯤꯗꯥꯡꯒꯤ ꯁꯤꯟꯗ ꯑꯃꯨꯛ ꯂꯥꯛꯂꯤ꯫ ꯍꯧꯖꯤꯛ ꯕ꯭ꯔꯤꯇꯤꯁꯁꯤꯡꯅ ꯄꯥꯏꯁꯟꯗꯨꯅ ꯂꯩ ꯍꯥꯏꯔꯤꯕ ꯃꯈꯣꯏꯒꯤ ꯀꯣꯅꯨꯡꯁꯤꯗ ꯅꯦꯄꯣꯂꯤꯌꯟꯅ ꯂꯨꯆꯤꯡꯗꯨꯅ ꯂꯥꯟꯃꯤ ꯃꯌꯥꯝ ꯑꯃꯒ ꯂꯣꯏꯅꯅ ꯂꯣꯟꯅ ꯆꯪꯁꯤꯜꯂꯛꯂꯤ꯫ ꯍꯧꯖꯤꯛ ꯂꯥꯟꯃꯤ ꯈꯔ ꯑꯃꯅ ꯀꯣꯅꯨꯡꯁꯤꯒꯤ ꯊꯣꯡꯁꯤꯕꯨ ꯊꯨꯒꯥꯏꯅꯕꯒꯤꯗꯃꯛ ꯕꯣꯝ ꯄꯨꯁꯟꯗꯨꯅ ꯆꯪꯁꯤꯜꯂꯛꯂꯤ꯫ ꯑꯇꯣꯞꯄ ꯇꯤꯝ ꯑꯃꯅ ꯀꯩꯔꯥꯛ ꯃꯌꯥꯝ ꯑꯃ ꯄꯨꯗꯨꯅ ꯆꯪꯁꯤꯜꯂꯛꯂꯤ꯫ ꯅꯦꯄꯣꯂꯤꯌꯟꯁꯨ ꯃꯥꯒꯤ ꯂꯥꯟꯃꯤꯁꯤꯡꯁꯤꯅ ꯇꯧꯔꯤꯕꯁꯤꯡꯁꯤ ꯆꯦꯛꯁꯤꯟꯅ ꯁꯦꯟꯅꯗꯨꯅ ꯌꯦꯡꯁꯤꯟꯗꯨꯅ ꯂꯩꯔꯤꯕꯅꯤ꯫ ꯍꯧꯖꯤꯛ ꯀꯣꯅꯨꯡꯁꯤꯒꯤ ꯃꯊꯛ ꯊꯪꯕ ꯁꯔꯨꯛꯇꯅ ꯕ꯭ꯔꯤꯇꯤꯁ ꯂꯥꯟꯃꯤꯁꯤꯡꯁꯤ ꯄꯥꯔꯇꯤ ꯇꯧꯗꯨꯅ ꯏꯁꯩ ꯁꯛꯇꯨꯅ ꯃꯈꯣꯏ ꯃꯌꯥꯝ ꯂꯥꯡꯗꯨꯅ ꯂꯩꯔꯤ꯫ ꯁꯣꯝꯗ ꯅꯦꯄꯣꯂꯤꯌꯟꯁꯨ ꯃꯤꯁꯟꯁꯤ ꯃꯥꯒꯤ ꯑꯍꯥꯟꯕ ꯑꯣꯏꯕ ꯃꯔꯝꯅ ꯃꯁꯥꯗ ꯊꯨꯒꯠꯄ, ꯄꯥꯈꯠꯄꯁꯨ ꯐꯥꯎꯔꯤ꯫ ꯁꯣꯝꯗ ꯕꯣꯝ ꯐꯤꯠ ꯇꯧꯔꯤꯕ ꯀꯥꯡꯕꯨꯁꯤꯅꯁꯨ ꯐꯤꯠ ꯇꯧꯕ ꯂꯣꯏꯔꯦ ꯍꯥꯏꯗꯨꯅ ꯁꯥꯏꯟ ꯇꯧꯔꯛꯈ꯭ರೆ꯫ ꯃꯁꯤꯗꯒꯤ ꯀꯩꯔꯥꯛ ꯊꯥꯡꯗꯨꯅ ꯆꯦꯜꯂꯤꯕ ꯂꯥꯟꯃꯤꯁꯤꯡꯁꯤꯁꯨ ꯋꯥꯜ ꯃꯌꯥ ꯑꯁꯤꯗ ꯆꯦꯟꯁꯤꯟꯅꯈ꯭ꯔꯦ꯫ ꯅꯦꯄꯣꯂꯤꯌꯟꯅꯁꯨ ꯁꯥꯏꯟ ꯑꯣꯏꯅ ꯌꯥꯊꯪ ꯄꯤꯗꯨꯅ ꯕꯣꯝ ꯑꯁꯤ ꯃꯩꯅꯥ ꯆꯨꯗꯨꯅ ꯄꯣꯈꯥꯏꯍꯟꯗꯨꯅ ꯊꯣꯡ ꯑꯁꯤ ꯊꯨꯒꯥꯏꯕ ꯉꯝꯈ꯭ꯔꯦ꯫ ꯅꯦꯄꯣꯂꯤꯌꯟꯒꯤ ꯃꯅꯥꯛꯇ ꯂꯩꯔꯤꯕ ꯂꯥꯟꯃꯤꯁꯤꯡꯁꯤꯅꯁꯨ ꯇꯣꯞ ꯀꯌꯥ ꯑꯃ ꯁꯤꯖꯤꯟꯅꯗꯨꯅ ꯕ꯭ꯔꯤꯇꯤꯁ ꯂꯥꯟꯃꯤꯁꯤꯡꯁꯤ ꯇꯝꯅ ꯀꯥꯞꯁꯤꯜꯂꯛꯂꯤ꯫ ꯃꯁꯤꯗꯒꯤ ꯕ꯭ꯔꯤꯇꯤꯁ ꯂꯥꯟꯃꯤꯁꯤꯡꯁꯤ ꯃꯊꯣꯡ ꯃꯔꯝ ꯈꯪꯅꯗꯅ ꯀꯣꯏꯆꯦꯟ ꯆꯦꯟꯅꯔꯤ꯫ ꯃꯅꯨꯡꯗ ꯇꯨꯝꯗꯨꯅ ꯂꯩꯔꯤꯕ ꯕ꯭ꯔꯤꯇꯤꯁ ꯂꯥꯟꯃꯤ ꯃꯌꯥꯝ ꯑꯃꯁꯨ ꯈꯣꯟꯖꯦꯜꯁꯤꯡꯁꯤ ꯇꯥꯕꯗ ꯃꯁꯥ ꯃꯁꯥꯒꯤ ꯈꯨꯠꯂꯥꯏ ꯄꯥꯏꯅꯗꯨꯅ ꯆꯦꯟꯊꯣꯔꯛꯈ꯭ꯔꯦ꯫ ꯁꯣꯝꯗꯅ ꯅꯦꯄꯣꯂꯤꯌꯟꯒꯤ ꯌꯥꯊꯪꯗꯒꯤ ꯀꯩꯔꯥꯛ ꯊꯥꯡꯗꯨꯅ ꯆꯦꯟꯁꯤꯟꯈ꯭ꯔꯤꯕ ꯂꯥꯟꯃꯤꯁꯤꯡꯁꯤꯁꯨ ꯋꯥꯜꯁꯤꯗ ꯀꯩꯔꯥꯛ ꯊꯥꯖꯟꯗꯨꯅ ꯃꯊꯛꯂꯣꯝꯗ ꯀꯥꯈꯠꯄ ꯍꯧꯅꯈ꯭ꯔꯦ꯫ ꯕꯣꯝꯅ ꯊꯨꯒꯥꯏꯈ꯭ꯔꯕ ꯊꯣꯡꯁꯤꯗꯁꯨ ꯂꯥꯟꯃꯤ ꯀꯌꯥ ꯑꯃ ꯊꯥꯖꯟꯈ꯭ꯔꯦ꯫ ꯕ꯭ꯔꯤꯇꯤꯁ ꯂꯥꯟꯃꯤꯁꯤꯡꯁꯤꯅꯁꯨ ꯃꯊꯛꯂꯣꯝꯗꯒꯤ ꯈꯨꯠ ꯍꯟꯗꯨꯅ ꯀꯥꯞꯄꯛꯂꯤ꯫ ꯀꯩꯔꯥꯛꯇ ꯀꯥꯈꯠꯂꯤꯕ ꯐ꯭ꯔꯥꯟꯁꯀꯤ ꯂꯥꯟꯃꯤꯁꯤꯡꯁꯤꯅ ꯉꯁꯥꯏ ꯃꯈꯣꯏꯅ ꯁꯥꯈꯤꯕ ꯇꯣꯞ ꯃꯆꯥ ꯃꯆꯥꯁꯤꯡꯗꯨ ꯄꯨꯈꯠꯅꯕꯁꯨ ꯍꯣꯠꯅꯔꯤ꯫ ꯅꯦꯄꯣꯂꯤꯌꯟꯁꯨ ꯂꯥꯟꯐꯝꯁꯤꯗ ꯃꯁꯥꯃꯛ ꯌꯥꯎꯅꯕꯒꯤꯗꯃꯛ ꯁꯒꯣꯜ ꯊꯧꯖꯤꯜꯂꯨꯕ ꯃꯇꯝꯗꯗꯤ ꯕ꯭ꯔꯤꯇꯤꯁꯀꯤ ꯃꯥꯏꯀꯩꯗꯒꯤ
ꯇꯣꯞ ꯀꯥꯞꯁꯜꯂꯛꯇꯨꯅ ꯃꯥꯅ ꯇꯣꯡꯂꯤꯕ ꯁꯒꯣꯜꯁꯤ ꯃꯊꯕꯥꯛ ꯁꯦꯒꯥꯏꯗꯨꯅ ꯁꯤꯔꯦ ꯅꯦꯄꯣꯂꯤꯌꯥꯟꯗꯤ ꯃꯁꯥꯗ ꯑꯁꯣꯛ ꯑꯄꯟ ꯑꯃꯠꯇ ꯌꯥꯎꯍꯧꯗ꯭ꯔꯦ ꯍꯧꯖꯤꯛꯁꯨ ꯃꯍꯥꯛ ꯍꯟꯕ ꯂꯩꯇꯅ ꯍꯧꯒꯠꯇꯨꯅ ꯊꯥꯡ ꯁꯠꯇꯨꯅ ꯆꯦꯟꯁꯜꯂꯒ ꯃꯥꯒꯤ ꯂꯥꯟꯃꯤ ꯃꯌꯥꯝꯅ ꯀꯥꯔꯤꯕ ꯀꯩꯔꯥꯛꯁꯤꯗ ꯃꯥꯁꯨ ꯌꯥꯎꯅ ꯀꯥꯈꯠꯂꯛꯂꯤ ꯍꯧꯖꯤꯛ ꯃꯊꯛꯁꯤꯗ ꯃꯥꯏꯀꯩ ꯑꯅꯤꯒꯤ ꯂꯥꯟꯃꯤꯁꯤꯡꯁꯤ ꯆꯦꯟꯁꯟꯅꯗꯨꯅ ꯑꯉꯝꯕ ꯍꯥꯠꯅꯕ ꯍꯧꯈ꯭ꯔꯦ ꯃꯐꯝꯁꯤꯗ ꯕ꯭ꯔꯤꯇꯤꯁꯁꯤꯡꯒꯤ ꯆꯥꯎꯔꯕ ꯇꯣꯞ ꯀꯌꯥ ꯑꯃꯁꯨ ꯂꯩꯔꯤꯕꯅꯤ ꯃꯁꯤꯕꯨ ꯉꯥꯛꯅꯕꯒꯤꯗꯃꯛ ꯕ꯭ꯔꯤꯇꯤꯁ ꯂꯥꯟꯃꯤꯁꯤꯡꯅ ꯅꯣꯡꯃꯩ ꯀꯥꯞꯇꯨꯅ ꯐ꯭ꯔꯥꯟꯁꯀꯤ ꯂꯥꯟꯃꯤꯁꯤꯡꯕꯨ ꯊꯤꯡꯅꯕ ꯍꯣꯠꯅꯔꯤ ꯑꯗꯨꯕꯨ ꯉꯁꯥꯏ ꯊꯣꯡꯂꯣꯝꯗꯒꯤ ꯆꯪꯉꯛꯈꯤꯕ ꯂꯥꯟꯃꯤꯁꯤꯡꯗꯨꯅ ꯃꯊꯛꯁꯤ ꯌꯧꯔꯛꯇꯨꯅ ꯇꯣꯞ ꯉꯥꯛꯂꯤꯕ ꯕ꯭ꯔꯤꯇꯤꯁ ꯂꯥꯟꯃꯤꯁꯤꯡꯁꯤ ꯃꯈꯥꯗ ꯏꯟꯊꯗꯨꯅ ꯂꯣꯏꯅ ꯍꯥꯠꯇꯣꯛꯈ꯭रे ꯃꯁꯤꯗꯒꯤ ꯅꯦꯄꯣꯂꯤꯌꯥꯟꯒꯤ ꯌꯥꯊꯪꯗꯒꯤ ꯅꯥꯀꯜ ꯑꯃꯗ ꯈꯥꯝꯗꯨꯅ ꯂꯩꯔꯤꯕ ꯕ꯭ꯔꯤꯇꯤꯁ ꯖहाज ꯃꯌꯥꯝꯁꯤ ꯇꯣꯞ ꯀꯥꯞꯁꯟꯗꯨꯅ ꯂꯣꯏꯅ ꯊꯨꯒꯥꯏꯈ꯭रे ꯃꯈꯣꯏꯅ ꯃꯐꯝꯁꯤ ꯑꯃꯨꯛ ꯍꯟꯅ ꯂꯧꯁꯤꯟꯖꯕ ꯉꯝꯕ ꯍꯥꯏꯕꯗꯨ ꯑꯣꯏꯔꯦ ꯃꯁꯤꯗꯒꯤ ꯅꯣꯡꯉꯥꯜꯂꯕ ꯃꯇꯨꯡ ꯂꯥꯟꯐꯝ ꯑꯁꯤ ꯃꯥꯏ ꯄꯥꯛꯄꯒꯤꯗꯃꯛ ꯃꯐꯝꯁꯤꯃꯛꯇꯗ काउंसिल लीडर पोलना नेपोलियनबू लानमी मयाम की कमांडर की फम हापख्रे मयामसिनासु नेपोलियनबू सेल्यूट तौदुना व्यवहार उल्ली मसिरी सिंची होंकिदुना पोलना नेपोलियनबू कौदुना फ्रांस दा प्रजा मयाम की इरांग अमा थोलकपदगी मसिबु कंट्रोल तौनबा वाफम खरा खन्नरी थोकलेबे इरांगसिना लेबाकसिदा रूल तौरिबा रोब्सपियर कौबा लीडर असिना मरा लेरबसु लेत्रबसु मियोय कया अमा पंगफादा फाजनदु थंबा अमदि मेरी हातकिबा मी मकोक कंगनबु खुलाय अदुबु सिजनदुना मियोय कया अमा मरा लेरे हायदुना हातपगिदमक प्रजा मयामना रोब्सपियर की मथक्ता इरांग हौरकपगी मतांगदनी मसिगी मतांगदा पोलना नेपोलियनदगी सजेशनसु लौरी सोमना नाकलमदना रोब्सपियर हारिबा लीडर असिगा मयाम मरै कना येनदु लेरमली मानदि हुजिक मखुत पावर पाइ हायदुना मंगोंदा मरै येलकबा मी खुदिमक फाजनगनी अदुगा दंदी पीगनी हायदुनासु दब तौरी अदु मयामसिदी साव चुम हेकनरगे तंजासिदा पोल होइसु चंगतुना मयामसिदा इनोर हापतुना रोब्सपियर हारिबनि पासिबु मयाम चंगदना फाजनगदबनि हायदुना लाउरी मयामसिनासु चंगछनबा हौरगले मागी मपांग खरसु फुवा हौक्रे रोब्सपियरसु कुचेन चेनबा कन्न होनरी अदुबु मयामसिना कोइथत थलकपदगी नोंगै मचा अमा पुथोक्तुना कापके तौबदा नोंगै सिमदि मरु चत्रे अदुबु मखुत नाकलमदगी नोंगै मचा सिमगु मु पुथोरक्तुना मथंदा कापसनजरी तौबदु माक होजिक फावबा सिद्री पोलनसु चंगछनदुना ममाइगे सोपसिदा मेसनदुना मयामदा माबुसु मकोक कक्तुना हातकदबनि हायदुना याथंग पीख्रे अदुगु माना फाजलुबा मियोय लिसिंग निफुमाथोयगा चौंगा निंगतमना थादोख्रे मसिगी नुमिसिना सोक लिसिमगा चात्रेट मौद्रा मरिगी जुलाई डेट 27 दनी मसिगी सिंसी होंकिदुना पार्टी अमदा मुक लाख्रे पार्टी सिदा नेपोलियनसु लागली नेपोलियन होजिक मफमसिदा नुपी अमा उबदगी मिफम सुओंग होंगदना येंगदु लैख्रे नुपीसिगी ममिंगना जोसेफाइन कौई जोसेफाइनसु लानमीमना मंगोंदा मुन्ना येंगदु लैरे खंगबदगी माओइना नेपोलियन की मनाक्ता चंगछलक्तुना नंगना अꯩꯉꯣꯟꯗ अदुक मुन्ना येंगलिबदु करिगिनो हायदुना हंगली नेपोलियन सु ललत तौदुना दम खुमली अइदी नंगोंदा येंगबा नते नंगी माइथोंदुदा येंगबनि हायरगली जोसेफाइन अमु हंगली नंगना ngasiगी पार्टी सिदा असिगुंबा लानमीगी ड्रेस सि सेतुना लाक्लिबा करिगिनो हायदुना हंगली नेपोलियन अमु खुमली मसिदि अइगी ख्वाइदगी पामजबा ड्रेसनी अदुना मसि ओइना सेलगा लाक्लिबनि हायरी नेपोलियन की पाखुमसिदा जोसेफाइन सु नोनिंगबदि फावरे अमुकसु नेपोलियन ना मखा ताना हायजलगली नंगना खलिबदो अइ खंगी नंगी मिंग अइगोंदा ताके खलिबा नत्रा अदुबो हायरकनो हायरगली जोसेफाइन सु नेपोलियन की मयांग मानदब मौंगसिदा नोफेट तौदुना दमक थोक्रे नेपोलियन दी हौजिकसु मिफम होंगदना दमक येंगदु लेहौरी नेपोलियन सि हौजिक लैबाकसिदा लेरिबा लानमी म्यामसिगी कमांडर हायबदुदि ओइरबनी अदु मंगोंदा हौजिक चाउथोकपा मौंग अमता उदे इचम चमना दमक लेइरी मथंगी सिनसिना नेपोलियनगा मनाउनुपा लुसियनगा ऑफिस मनुंगदा अंगांग मचागुम सानादु लेइरी तंजासिदा यूजिन बोयने कौबा निपाप चाम चंगतुना लानमी ओइरम लैखिद्रबा मपागी पाइरम थांग अदु मयुमदा मेमोरी ओइना थमनबगिदमक पीबियु हाइरी मसिदा नेपोलियन अंगांगसिदा तागली थांग हाइबसिसु खुलाय अमनी अदुना अइना नखोइगुम्बा इचम चंबा प्रजासिंगदा मी सिबि याबा खुलाय सिबु करमना सिनगनी हाइरी अंगांगसिना मो हाइरी थांग अदुना आइगी लैखिद्रबा इपागी अमता ngairaba निसिंगनिंगाय पोसकनी यारगदि चानबिदुना पीबियु हाइरी अंगांगसिना हौजिक याम नोलुकना याम हईसिंग अंगांगबसु उदा नेपोलियनना नंग कनाना इंसिलगा ताकपीरगा मफमसिदा थारकलिबनो हायदुना हंगली अंगांगसिना मुखुमगली अइगी इमाना थारकपनी इमागी ममिंगना जोसेफाइन बोयने कौई इमाना हायरकपदा अदोंग खक्तना बाबाना पारम खुलाय अदुबु पीबा ngamgani ताकपीरी मदुगिदमक अदोंगी ननाक्ता लाक्चबनी हायरगली मसिगी नेपोलियन अंगांगसि थादोखरगा लैखिद्रबा लानमी म्याम अमगी खुलाय थबम गोडाउनसिदा चंगली अदुबु खुलायसिंग असिदी ममिंग थादो लैबा नतबनिना अम्मा हेक्ता पायरगा अंगांगदुगी मयुमदा नेपोलियन थांगसि थिनबा लागली अदुबु अंगांगसिगी ममासी माना मिफम होंगदना येंगजखिबा जोसेफाइन दु ओइदु लेरमले नुमिसेदगी मखोइनि खंगनादुना अम्मना अमबु नुखिबा फावनख्रे डेट कयासु तौरी मसिदा नेपोलियन दी माना मुनमुन्ना येंगबगी थबक सेदुमक तौदु लेबसिदा जोसेफाइन सु नोकनिंगबा फावरी हुजि नेपोलियन जोसेफाइन द पुगाव वायबदु ओइख्रे नोंगमदि मखोइनि उनाबदा जोसेफाइन मागी पुंची वारी कयामसु लिरगली महांगा हाइरी अइगी पुरोइबना नुंचिनरंबा नुपी कयाम लई
ꯃꯥꯕꯨ ꯃꯉꯛ ꯀꯛꯇꯨꯅ ꯍꯥꯠꯈꯤꯕ ꯅꯨꯃꯤꯠꯇꯨꯗꯁꯨ ꯑꯩ ꯌꯥꯎꯅ ꯃꯌꯥꯝꯅ ꯂꯣꯏꯅ ꯌꯦꯡꯅꯈꯤꯕꯅꯤ ꯖꯦꯜꯗ ꯍꯤꯡꯅ ꯂꯩꯃꯤꯟꯅꯔꯤꯉꯩ ꯏꯄꯨꯔꯣꯏꯕꯅ ꯑꯩꯉꯣꯟꯗ ꯍꯥꯏꯔꯝꯃꯤ ꯀꯔꯤꯒꯨꯝꯕ ꯖꯦꯜ ꯃꯅꯨꯡꯁꯤꯗ ꯍꯤꯡꯗꯨꯅ ꯂꯩꯍꯧꯅꯕꯒꯤꯗꯃꯛ ꯄꯨꯛꯇ ꯑꯉꯥꯡ ꯌꯥꯎꯍꯜꯂꯨ ꯍꯥꯏꯗꯨꯅ ꯃꯗꯨꯒꯤꯗꯃꯛ ꯑꯩꯅ ꯑꯇꯣꯞꯄ ꯅꯨꯄꯥꯒ ꯑꯉꯥꯡ ꯑꯣꯏꯅꯕꯒꯤꯗꯃꯛ ꯃꯔꯤ ꯂꯩꯅꯈꯤꯕꯒꯤ ꯋꯥꯔꯤꯗꯨ ꯅꯪ ꯇꯥꯅꯤꯡꯕ꯭ꯔꯥ ꯍꯥꯏꯗꯨꯅ ꯍꯪꯂꯤ ꯅꯦꯄꯣꯂꯤꯌꯟꯅꯁꯨ ꯇꯥꯅꯤꯡꯗꯦ ꯍꯥꯏꯔꯤ ꯋꯥꯔꯤꯁꯤꯅ ꯇꯥꯛꯄꯗꯤ ꯖꯣꯁꯦꯐꯤꯟ ꯖꯦꯜꯗ ꯃꯇꯝ ꯀꯨꯏꯅ ꯂꯩꯔꯨꯔꯕ ꯉꯔꯥꯡ ꯅꯍꯥꯟꯗ ꯊꯥꯗꯣꯛꯈꯤꯕꯗꯨꯗ ꯃꯥꯁꯨ ꯌꯥꯎꯔꯛꯄꯅꯦ ꯍꯥꯏꯕꯁꯤ ꯈꯪꯂꯦ ꯃꯥꯅ ꯍꯧꯖꯤꯛ ꯅꯦꯄꯣꯂꯤꯌꯟꯗ ꯃꯥꯒꯤ ꯄꯥꯏꯕ꯭ꯔꯦꯠ ꯄꯥꯔꯠꯁꯨ ꯎꯠꯂꯤ ꯃꯁꯤꯗ ꯅꯣꯡꯃꯇ ꯑꯁꯤꯒꯨꯝꯕ ꯋꯥꯈꯜ ꯑꯃꯨꯛꯇ ꯈꯟꯖꯗꯕ ꯑꯃꯨꯛꯇ ꯎꯖꯗ꯭ꯔꯤꯕ ꯅꯦꯄꯣꯂꯤꯌꯟꯗꯤ ꯃꯈꯥꯗ ꯑꯃꯨꯛ ꯌꯦꯡ ꯃꯥꯏꯊꯣꯡꯗ ꯑꯃꯨꯛ ꯌꯦꯡ ꯃꯃꯤꯠ ꯀꯨꯞꯇꯕꯤꯗ ꯂꯩꯈ꯭ꯔꯦ ꯃꯁꯤ ꯎꯕꯗ ꯑꯌꯦꯡꯕ ꯑꯩꯈꯣꯏꯗꯁꯨ ꯅꯣꯛꯅꯤꯡꯕ ꯃꯔꯤ ꯐꯥꯎꯔꯤ ꯃꯁꯤꯗꯒꯤ ꯆꯤꯟꯁꯤ ꯍꯣꯡꯈꯤꯗꯨꯅ ꯅꯤꯄꯥ ꯑꯃꯅ ꯄ꯭ꯔꯖꯥ ꯃꯌꯥꯝ ꯈꯣꯝꯖꯤꯟꯗꯨꯅ ꯏꯔꯥꯡ ꯑꯃ ꯁꯥꯒꯠꯇꯨꯅ ꯂꯩꯔꯤ ꯃꯍꯥꯛꯅ ꯃꯌꯥꯝꯁꯤꯗ ꯍꯥꯏꯔꯤꯕꯁꯤ ꯍꯧꯖꯤꯛ ꯂꯩꯕꯥꯛꯁꯤꯗ ꯁꯥꯁꯟ ꯇꯧꯔꯤꯕ ꯀꯥꯎꯟꯁꯤꯜ ꯀꯃꯤꯇꯤ ꯍꯥꯏꯕ ꯒ꯭ꯔꯨꯞ ꯑꯁꯤꯕꯨ ꯐꯠꯇ꯭ꯔꯦ ꯍꯥꯏꯗꯨꯅ ꯃꯔꯥꯜ ꯁꯤꯗꯨꯅ ꯊꯨꯒꯥꯏꯔꯒ ꯃꯈꯣꯏꯅ ꯑꯃꯨꯛ ꯄꯥꯏꯅꯕ ꯍꯣꯠꯅꯔꯤꯕꯅꯤ ꯐ꯭ꯔꯥꯟꯁꯁꯤ ꯍꯧꯖꯤꯛ ꯂꯨꯆꯤꯡꯕ ꯃꯇꯤꯛ ꯆꯥꯕ ꯂꯩꯇꯕꯗꯒꯤ ꯉꯥꯛ ꯂꯩꯇꯅ ꯏꯔꯥꯡ ꯊꯣꯛꯇꯨꯅ ꯂꯩꯕ ꯍꯥꯏꯕꯗꯨ ꯑꯣꯏꯔꯤ ꯃꯁꯤꯗꯒꯤ ꯂꯩꯔꯤꯕ ꯀꯥꯎꯟꯁꯤꯜ ꯀꯃꯤꯇꯤ ꯑꯁꯤꯒꯤ ꯂꯨꯆꯤꯡꯕ ꯄꯣꯜꯅ ꯂꯥꯟꯃꯤ ꯃꯌꯥꯝꯒꯤ ꯁꯦꯅꯥꯄꯇꯤ ꯅꯦꯄꯣꯂꯤꯌꯟꯕꯨ ꯀꯧꯗꯨꯅ ꯏꯔꯥꯡ ꯑꯁꯤ ꯐꯥꯗꯅꯕ ꯋꯥꯐꯝ ꯈꯔ ꯈꯟꯅꯔꯤ ꯄꯣꯜꯅ ꯍꯧꯖꯤꯛ ꯍꯥꯏꯔꯤꯕꯁꯤ ꯃꯈꯣꯏꯒꯤ ꯀꯥꯎꯟꯁꯤꯜ ꯀꯃꯤꯇꯤꯁꯤꯕꯨ ꯊꯨꯒꯥꯏꯅꯕꯒꯤꯗꯃꯛ ꯏꯔꯥꯡ ꯍꯧꯗꯨꯅ ꯂꯥꯛꯂꯤꯕ ꯃꯤꯌꯥꯝꯁꯤꯅ 10,000ꯅꯤ ꯑꯗꯨꯒ ꯃꯈꯣꯏꯒꯤ ꯂꯩꯔꯤꯕ ꯂꯥꯟꯃꯤꯁꯤꯅ 190 ꯈꯛꯇꯅꯤ ꯃꯁꯤꯗ ꯀꯔꯝꯅ ꯊꯤꯡꯕ ꯉꯝꯒꯗꯧꯔꯤꯕꯅꯣ ꯍꯥꯏꯗꯨꯅ ꯄꯣꯜꯁꯤ ꯃꯊꯥ ꯌꯥꯝ ꯁꯥꯔꯦ ꯃꯥꯁꯨ ꯍꯧꯖꯤꯛ ꯎꯄꯥꯏ ꯂꯩꯇꯕꯗꯒꯤ ꯅꯦꯄꯣꯂꯤꯌꯟꯗ ꯋꯥꯍꯪ ꯑꯃꯈꯛ ꯍꯪꯂꯤ ꯃꯍꯥꯛꯅ ꯍꯥꯏꯔꯤ ꯀꯔꯤꯒꯨꯝꯕ ꯑꯩꯅ ꯅꯪꯉꯣꯟꯗ ꯂꯩꯕꯥꯛ ꯑꯁꯤ ꯀꯟꯅꯕꯒꯤꯗꯃꯛ ꯗꯥꯏꯇ ꯈꯨꯗꯤꯡꯃꯛ ꯁꯤꯟꯅꯔꯒꯗꯤ ꯅꯪ ꯀꯩꯗꯧꯒꯅꯤ ꯍꯥꯏꯗꯨꯅ ꯍꯪꯂꯤ ꯅꯦꯄꯣꯂꯤꯌꯟꯅ ꯇꯞꯅ ꯈꯨꯝꯃꯛꯂꯤ ꯑꯩꯅ ꯂꯩꯕꯥꯛ ꯑꯁꯤꯕꯨ ꯀꯥꯏꯗꯅꯕꯒꯤꯗꯃꯛꯇ ꯑꯩꯅ ꯈꯜꯂꯛꯄ ꯊꯕꯛ ꯈꯨꯗꯤꯡꯃꯛ ꯆꯤꯡꯅꯕ ꯂꯩꯇꯅ ꯄꯥꯡꯊꯣꯛꯀꯅꯤ ꯍꯥꯏꯔꯤ ꯃꯁꯤꯒꯤ ꯄꯣꯜꯅꯁꯨ ꯍꯟꯗꯛꯀꯤ ꯏꯔꯥꯡ ꯑꯁꯤ ꯐꯥꯗꯅꯕꯒꯤꯗꯃꯛ ꯂꯥꯛꯁꯟꯕꯒꯤ ꯗꯥꯏꯇꯁꯤ ꯀꯃꯥꯟꯗꯔ ꯅꯦꯄꯣꯂꯤꯌꯟꯗ ꯁꯤꯟꯅꯈ꯭ꯔꯦ ꯃꯁꯤꯗꯒꯤ ꯅꯦꯄꯣꯂꯤꯌꯟꯅ ꯃꯥꯒꯤ ꯑꯔꯩꯕ ꯂꯥꯟꯃꯤ ꯈꯨꯗꯤꯡꯃꯛ ꯀꯧꯈꯠꯇꯨꯅ ꯏꯔꯥꯡ ꯍꯧꯗꯨꯅ ꯂꯥꯛꯂꯤꯕ ꯃꯤꯑꯣꯏ 10,000 ꯑꯁꯤ ꯊꯤꯡꯅꯕꯒꯤꯗꯃꯛ ꯂꯝꯕꯤꯗ ꯊꯠꯇꯨꯅ ꯂꯩꯈ꯭ꯔꯦ ꯃꯈꯣꯏꯒꯤ ꯃꯃꯥꯡꯗ ꯍꯧꯖꯤꯛ ꯇꯣꯞ ꯃꯌꯥꯝ ꯑꯃꯁꯨ ꯈꯤꯟꯗꯨꯅ ꯂꯩꯔꯤ ꯍꯧꯖꯤꯛ ꯏꯔꯥꯡ ꯍꯧꯗꯨꯅ ꯂꯥꯛꯂꯤꯕ ꯄ꯭ꯔꯖꯥ 10,000ꯁꯤꯁꯨ ꯃꯈꯨꯠꯇ ꯑꯐꯪ ꯑꯐꯪꯕ ꯈꯨꯠꯂꯥꯏ ꯄꯥꯏꯗꯨꯅ ꯂꯥꯎꯗꯨꯅ ꯂꯥꯛꯂꯤ ꯃꯈꯣꯏꯅ ꯈꯜꯂꯤꯕꯅ ꯃꯃꯥꯡꯗ ꯈꯤꯜꯂꯤꯕ ꯇꯣꯞꯁꯤꯡꯁꯤ ꯃꯈꯣꯏꯕꯨ ꯀꯤꯍꯟꯅꯕꯒꯤꯗꯃꯛ ꯈꯤꯜꯂꯤꯕꯅꯤ ꯈꯜꯂꯤ ꯑꯗꯨꯕꯨ ꯅꯦꯄꯣꯂꯤꯌꯟꯅ ꯄꯟꯊꯕ ꯇꯧꯗꯅ ꯇꯣꯞꯁꯤꯡ ꯑꯁꯤ ꯀꯥꯞꯁꯟꯅꯕ ꯌꯥꯊꯪ ꯄꯤꯈ꯭ꯔꯦ ꯇꯣꯞꯁꯤꯡ ꯑꯁꯤ ꯀꯥꯞꯊꯣꯔꯛꯄꯗ ꯍꯧꯖꯤꯛ ꯃꯥꯡ ꯊꯪꯅ ꯏꯔꯥꯡ ꯍꯧꯔꯤꯕ ꯃꯤꯑꯣꯏꯁꯤꯡꯁꯤꯗꯤ ꯃꯈꯣꯡ ꯇꯠꯄ ꯌꯥꯎ ꯃꯀꯣꯛ ꯇꯠꯄ ꯌꯥꯎ ꯇꯧꯗꯨꯅ ꯈꯨꯗꯤꯡꯃꯛ ꯁꯤꯔꯦ ꯃꯁꯤꯗꯒꯤ ꯏꯔꯥꯡ ꯍꯧꯔꯤꯕ ꯃꯤꯑꯣꯏꯁꯤꯡꯁꯤꯁꯨ ꯃꯊ꯭ꯋꯥꯏ ꯍꯤꯡꯅꯕꯒꯤꯗꯃꯛ ꯀꯥꯏꯗꯨꯅ ꯆꯦꯟꯅꯈ꯭ꯔꯦ ꯃꯊꯪꯒꯤ ꯁꯤꯟꯁꯤꯅ ꯅꯦꯄꯣꯂꯤꯌꯟꯒ ꯖꯣꯁꯦꯐꯤꯟꯒ ꯃꯁꯥ ꯃꯁꯥ ꯌꯥꯅꯗꯨꯅ ꯂꯨꯍꯣꯡꯈ꯭ꯔꯦ ꯃꯁꯤꯒꯤꯗꯃꯛ ꯑꯣꯐꯤꯁꯤꯌꯦꯜ ꯃꯌꯥꯝ ꯑꯃꯁꯨ ꯄꯥꯔꯇꯤ ꯇꯧꯔꯤ ꯃꯁꯤꯗ ꯖꯣꯁꯦꯐꯤꯟꯒ ꯑꯇꯣꯞꯄ ꯅꯤꯄꯥ ꯑꯃꯒ ꯌꯥꯝ ꯀ꯭ꯂꯣꯖ ꯑꯣꯏꯅ ꯋꯥꯔꯤ ꯁꯥꯟꯅꯗꯨꯅ ꯂꯩꯕꯁꯤ ꯃꯄꯨꯔꯣꯏꯕ ꯑꯣꯏꯈ꯭ꯔꯕ ꯅꯦꯄꯣꯂꯤꯌꯟꯅ ꯎꯔꯤ ꯃꯥ ꯍꯧꯖꯤꯛ ꯃꯁꯤ ꯎꯕꯗ ꯊꯃꯣꯏꯅꯨꯡꯗꯗꯤ ꯁꯥꯎꯅꯤꯡꯕꯗ ꯂꯣꯏꯔꯕꯅꯤ ꯑꯗꯨꯕꯨ ꯃꯌꯥꯝ ꯃꯥꯡꯁꯤꯗ ꯐꯣꯡꯗꯣꯛꯇꯦ ꯃꯍꯥꯛꯀꯤ ꯄꯦꯟꯗꯕꯁꯤ ꯅꯨꯃꯤꯗꯥꯡ ꯃꯈꯣꯏꯅꯤꯒꯤ ꯏꯟꯇꯤꯃꯦꯠꯇ ꯑꯣꯏꯅ ꯂꯃꯟ ꯈꯨꯝꯂꯤ ꯃꯁꯤꯗꯒꯤ ꯁꯤꯟꯁꯤ ꯍꯣꯡꯈꯤꯗꯨꯅ ꯏꯖꯤꯞꯇ ꯑꯃꯨꯛ ꯂꯥꯛꯈ꯭ꯔꯦ ꯅꯦꯄꯣꯂꯤꯌꯟꯅ ꯍꯧꯖꯤꯛ ꯃꯥꯒꯤ ꯂꯥꯟꯃꯤꯁꯤꯡꯁꯤꯒ ꯂꯣꯏꯅꯅ ꯏꯖꯤꯞꯇ ꯂꯥꯟꯗꯥꯕ ꯂꯥꯛꯂꯤ ꯃꯥꯅ ꯆꯠꯂꯤꯕ ꯈꯣꯡꯆꯠ ꯑꯃꯗꯤ ꯇꯧꯔꯤꯕ ꯈꯨꯗꯤꯡꯃꯛꯀꯤ ꯄꯥꯎꯁꯨ ꯃꯌꯨꯝꯗ ꯂꯩꯍꯧꯔꯤꯕ ꯃꯥꯒꯤ ꯅꯨꯄꯤ ꯖꯣꯁꯦꯐꯤꯟꯗ ꯆꯤꯊꯤ ꯏꯗꯨꯅ ꯇꯠꯇꯅ ꯐꯣꯡꯗꯣꯛꯂꯤ ꯍꯧꯖꯤꯛ ꯂꯥꯟꯕꯨꯡ ꯃꯌꯥꯏꯁꯤꯗ ꯏꯖꯤꯞꯀꯤ ꯂꯥꯟꯃꯤꯁꯤꯡ ꯑꯃꯗꯤ ꯅꯦꯄꯣꯂꯤꯌꯟꯒꯤ ꯐ꯭ꯔꯥꯟꯁꯀꯤ ꯂꯥꯟꯃꯤꯁꯤꯡꯁꯤ ꯃꯥꯏꯀꯩ ꯂꯦꯞꯅꯗꯨꯅ ꯂꯥꯟꯒꯤꯗꯃꯛ ꯁꯦꯝ ꯁꯥꯅꯗꯨꯅ ꯂꯩꯈ꯭ꯔꯦ ꯑꯗꯨꯕꯨ ꯍꯧꯖꯤꯛ ꯅꯦꯄꯣꯂꯤꯌꯟꯅ ꯏꯖꯤꯞ ꯂꯣꯝꯒꯤ ꯅꯥꯀꯟꯗ ꯂꯩꯔꯤꯕ ꯄꯦꯔꯥꯃꯤꯠꯁꯤꯗ ꯃꯈꯣꯏꯒꯤ ꯇꯣꯞꯁꯤ ꯀꯥꯞꯁꯟꯗꯨꯅ ꯊꯨꯒꯥꯏꯕ ꯍꯧꯔꯛꯄꯗꯗꯤ ꯏꯖꯤꯞꯀꯤ ꯂꯨꯆꯤꯡꯕꯁꯤ ꯁꯒꯣꯜꯗꯒꯤ ꯑꯣꯟꯊꯗꯨꯅ ꯌꯥꯟ ꯃꯥꯡꯗꯨꯅ ꯂꯩꯊꯣꯛꯈ꯭ꯔꯦ ꯏꯖꯤꯞꯀꯤ ꯂꯥꯟꯃꯤꯁꯤꯡꯁꯤꯁꯨ ꯑꯁꯤꯒꯨꯝꯕ ꯈꯨꯠꯂꯥꯏꯁꯤ ꯌꯥꯎꯗꯕ ꯃꯔꯝꯅ ꯑꯀꯤꯕ ꯐꯥꯎꯅꯔꯦ ꯃꯈꯣꯏꯗꯤ ꯃꯈꯨꯠꯇ ꯊꯥꯡ ꯄꯥꯏꯗꯨꯅ ꯂꯥꯟꯊꯦꯡꯅꯒꯅꯤ ꯍꯥꯏꯗꯨꯅ ꯊꯣꯛꯂꯛꯂꯤꯕꯅꯤ ꯁꯣꯝꯗꯅ ꯅꯦꯄꯣꯂꯤꯌꯟꯅ ꯅꯣꯡꯃꯩꯒ ꯇꯣꯞꯀꯅꯤ ꯁꯤꯟꯅꯔꯛꯀꯗꯧꯔꯤꯕꯁꯤ ꯃꯁꯤꯃꯛꯅ ꯂꯥꯟꯐꯝꯁꯤ ꯁꯨꯛꯊꯦꯡ ꯊꯦꯡꯅꯗ꯭ꯔꯤꯉꯩ ꯏꯖꯤꯞꯅ ꯁꯤꯂꯦꯟꯗꯔ ꯇꯧꯗꯨꯅ ꯅꯦꯄꯣꯂꯤꯌꯟꯅ ꯂꯥꯏꯅ ꯈꯨꯗꯨꯝ ꯆꯟꯕ ꯍꯥꯏꯕꯗꯨ ꯑꯣꯏꯈ꯭ꯔꯦ ꯅꯦꯄꯣꯂꯤꯌꯟꯅ ꯍꯧꯖꯤꯛ ꯇꯧꯔꯨ ꯈꯨꯗꯤꯡꯃꯛꯇ ꯃꯥꯏ ꯄꯥꯛꯇꯨꯅ ꯂꯥꯛꯂꯤꯕꯁꯤ ꯃꯥꯒꯤ ꯅꯨꯄꯤ ꯖꯣꯁꯦꯐꯤꯟꯗꯁꯨ ꯀ꯭ꯔꯦꯗꯤꯠ ꯄꯤꯔꯤ ꯍꯥꯏꯕꯗꯤ ꯖꯣꯁꯦꯐꯤꯟꯕꯨ ꯃꯥꯅ ꯊꯃꯣꯏ ꯁꯦꯡꯅ ꯅꯨꯡꯁꯤꯔꯨꯕꯗꯒꯤ ꯅꯤꯡꯖꯕꯗꯒꯤ ꯃꯥꯏ ꯄꯥꯛꯄꯁꯤꯡꯁꯤ ꯐꯪꯂꯤꯕꯅꯤ ꯍꯥꯏꯗꯨꯅ ꯃꯌꯨꯝꯗ ꯆꯤꯊꯤ ꯀꯌꯥ ꯏꯗꯨꯅꯁꯨ ꯊꯥꯔꯤ ꯑꯗꯨꯕꯨ ꯖꯣꯁꯦꯐꯤꯟꯅ ꯆꯤꯊꯤꯁꯤꯡꯁꯤꯒ ꯄꯥꯎꯈꯨꯝ ꯑꯃꯠꯇ ꯍꯜꯂꯛꯇꯦ ꯃꯁꯤꯒꯤ ꯃꯔꯝꯅ ꯖꯣꯁꯦꯐꯤꯟ ꯁꯣꯝꯗ ꯅꯤꯄꯥ ꯑꯃꯒ ꯑꯔꯣꯟꯕ ꯃꯔꯤ ꯊꯝꯗꯨꯅ ꯂꯣꯏꯅꯗꯨꯅ ꯑꯗꯨꯃꯛ ꯂꯩꯔꯤ ꯃꯁꯤꯕꯨ ꯅꯦꯄꯣꯂꯤꯌꯟꯅꯗꯤ ꯈꯪꯖꯗꯕꯅꯤना ꯆꯤꯊꯤ ꯍꯜꯂꯛꯇ꯭ꯔꯤꯕ ꯀꯔꯤꯒꯤꯅꯣ ꯍꯥꯏꯗꯨꯅ ꯍꯟꯖꯟ ꯍꯟꯖꯟ ꯆꯤꯊꯤ ꯊꯥꯔꯛꯂꯤ ꯑꯗꯨꯕꯨ ꯍꯧꯖꯤꯛ ꯃꯥꯒꯤ ꯍꯦꯛ ꯃꯈꯥꯗ ꯂꯩꯕ ꯂꯥꯟꯃꯤ ꯑꯃꯅ ꯖꯣꯁꯦꯐꯤꯟꯅ ꯃꯌꯨꯝꯂꯣꯝꯗ ꯑꯇꯣꯞꯄ ꯅꯨꯄꯥ ꯑꯃꯒ ꯃꯔꯤ ꯂꯩꯅꯗꯨꯅ ꯂꯩꯔꯦ ꯍꯥꯏꯕ ꯄꯥꯎ ꯑꯁꯤ ꯅꯦꯄꯣꯂꯤꯌꯟꯗ ꯇꯝꯈ꯭ꯔꯦ ꯑꯍꯥꯟꯕꯗꯗꯤ ꯄꯥꯎ ꯑꯁꯤ ꯅꯦꯄꯣꯂꯤꯌꯟꯅ ꯊꯥꯖꯗꯦ ꯑꯗꯨꯕꯨ ꯃꯍꯥꯛ ꯁꯨꯝ ꯆꯤꯡꯅꯕ ꯂꯩꯔꯛꯄꯗꯒꯤ ꯂꯥꯟꯐꯝꯁꯤ ꯑꯃꯗꯤ ꯂꯩꯔꯤꯕ ꯂꯥꯟꯃꯤ ꯃꯌꯥꯝꯁꯤ ꯃꯥꯒꯤ ꯃꯈꯥꯗ ꯂꯩꯔꯤꯕ ꯂꯥꯟꯃꯤꯁꯤꯗ ꯁꯤꯟꯅꯔꯝꯂꯒ ꯐ꯭ꯔꯥꯟꯁ ꯂꯣꯝꯗ ꯑꯃꯨꯛ ꯍꯜꯂꯛꯂꯤ ꯃꯥꯅ ꯍꯧꯖꯤꯛ ꯍꯜꯂꯛꯂꯤꯕꯁꯤ ꯀꯥꯎꯟꯁꯤꯜ ꯀꯃꯤꯇꯤꯒꯤ ꯑꯌꯥꯕꯗꯤ ꯌꯥꯎꯕ ꯅꯠꯇꯦ ꯃꯥꯁꯨ ꯁꯥꯎꯅꯤꯡꯕ ꯍꯦꯟꯃꯟꯕꯗꯒꯤ ꯃꯊꯧꯁꯤ ꯊꯥꯗꯣꯛꯂꯝꯂꯒ ꯃꯥꯒꯤ ꯅꯨꯄꯤꯒꯤ ꯑꯆꯨꯝꯕꯗꯨ ꯈꯪꯗꯣꯛꯅꯕꯒꯤꯗꯃꯛ ꯂꯥꯛꯂꯤꯕꯅꯤ ꯍꯧꯖꯤꯛ ꯃꯥ ꯖꯍꯥꯖꯗꯒꯤ ꯀꯨꯝꯊꯔꯛꯇꯨꯅ ꯁꯒꯣꯜ ꯒꯥꯔꯤ ꯇꯣꯡꯗꯨꯅ ꯃꯌꯨꯝꯂꯣꯝꯗ ꯂꯥꯛꯄꯗꯁꯨ ꯄꯥꯎ ꯆꯦꯗ ꯃꯥꯒꯤ ꯅꯨꯄꯤ ꯖꯣꯁꯦꯐꯤꯟꯒ ꯑꯇꯣꯞꯄ ꯅꯨꯄꯥꯒ ꯃꯔꯤ ꯂꯩꯅꯕꯒꯤ ꯄꯥꯎ ꯑꯁꯤ ꯌꯥꯎꯗꯨ ꯂꯩꯔꯝꯂꯦ ꯃꯁꯤ ꯎꯕꯗ ꯅꯦꯄꯣꯂꯤꯌꯟ ꯁꯥꯎꯕꯁꯤ ꯁꯨꯝ ꯍꯦꯟꯒꯠꯂꯛꯂꯤ ꯅꯦꯄꯣꯂꯤꯌꯟ ꯍꯧꯖꯤꯛ ꯃꯌꯨꯝ ꯍꯦꯛ ꯌꯧꯔꯛꯄꯒ ꯃꯥꯒꯤ ꯅꯨꯄꯤ ꯖꯣꯁꯦꯐꯤꯟꯕꯨ ꯀꯣꯏꯊꯤ ꯊꯤꯔꯤ ꯑꯗꯨꯕꯨ ꯌꯨꯝꯁꯤꯗ ꯖꯣꯁꯦꯐꯤꯟ ꯍꯧꯖꯤꯛꯁꯨ ꯂꯩꯔꯝꯗꯦ ꯅꯦꯄꯣꯂꯤꯌꯟꯁꯨ ꯇꯥꯏꯅꯐꯝ ꯈꯪꯗꯕꯗꯒꯤ ꯃꯅꯥꯏ ꯅꯨꯄꯤꯁꯤꯗ ꯇꯥꯏꯅꯗꯨꯅꯁꯨ ꯉꯥꯡꯂꯤ ꯁꯣꯝꯗ ꯖꯣꯁꯦꯐꯤꯟꯁꯨ ꯃꯄꯨꯔꯣꯏꯕ ꯅꯦꯄꯣꯂꯤꯌꯟ ꯍꯜꯂꯛꯑꯦ ꯍꯥꯏꯕꯁꯤ ꯇꯥꯕꯗꯒꯤ ꯌꯥꯝ ꯄꯥꯈꯠꯅ ꯐꯤꯡꯅ ꯂꯥꯛꯂꯤ ꯑꯗꯨ ꯍꯧꯖꯤꯛ ꯃꯥꯅ ꯌꯨꯝ ꯌꯧꯔꯛꯄꯗꯗꯤ ꯃꯥꯒꯤ ꯄꯣꯠ ꯆꯩ ꯈꯨꯗꯤꯡꯃꯛ ꯃꯄꯥꯟꯗ ꯊꯥꯡꯇꯣꯛꯇꯨꯅ ꯊꯝꯃꯝꯂꯦ
ꯃꯁꯤ ꯎꯗ ꯃꯍꯥꯛꯁꯨ ꯀꯞꯆꯗꯨꯅ ꯅꯦꯄꯣꯂꯤꯌꯟꯗ ꯃꯥꯕꯨ ꯉꯥꯛꯄꯤꯅꯕ ꯍꯥꯏꯖꯗꯨꯅ ꯊꯣꯡ ꯑꯁꯤ ꯍꯥꯡꯇꯣꯛꯄꯤꯅꯕ ꯍꯥꯏꯖꯔꯤ ꯃꯁꯤꯗꯒꯤ ꯅꯦꯄꯣꯂꯤꯌꯟꯅ ꯏꯃꯨꯡꯗ ꯄꯨꯁꯟꯗꯨꯅ ꯅꯪꯗꯤ ꯅꯁꯥ ꯈꯛꯇꯒꯤ ꯈꯟꯕ ꯅꯨꯄꯤꯅꯤ ꯍꯥꯏꯗꯨꯅ ꯑꯊꯤꯕ ꯋꯥꯍꯩ ꯀꯌꯥ ꯆꯩꯗꯨꯅ ꯉꯥꯡꯂꯤ ꯑꯗꯨꯕꯨ ꯖꯣꯁꯦꯐꯤꯟꯒꯤ ꯃꯆꯤꯟꯗꯒꯤ ꯉꯥꯛꯄꯤꯌꯨ ꯍꯥꯏꯕ ꯋꯥꯍꯩꯁꯤ ꯅꯠꯇꯅ ꯑꯇꯣꯞꯄ ꯑꯃꯠꯇ ꯍꯥꯏꯗꯦ ꯇꯁꯦꯡꯕꯗꯤ ꯖꯣꯁꯦꯐꯤꯟ ꯖꯦꯜ ꯃꯅꯨꯡꯗ ꯂꯩꯔꯤꯉꯩ ꯅꯨꯄꯥ ꯀꯌꯥꯒ ꯂꯣꯏꯅꯕꯒꯤ ꯍꯦꯕꯤꯠ ꯂꯩꯔꯨꯕꯅ ꯂꯝꯕꯤꯁꯤꯗ ꯍꯩꯅꯈꯤꯕ ꯅꯨꯄꯤ ꯍꯥꯏꯕꯗꯨ ꯑꯣꯏꯔꯕꯅꯤ ꯅꯦꯄꯣꯂꯤꯌꯟꯁꯨ ꯐꯅ ꯁꯥꯎꯅꯤꯡꯕ ꯂꯩꯔꯕꯁꯨ ꯖꯣꯁꯦꯐꯤꯟꯁꯤ ꯃꯥꯒꯤ ꯑꯍꯥꯟꯕ ꯅꯨꯡꯁꯤꯈꯤꯕ ꯅꯨꯄꯤ ꯍꯥꯏꯕꯗꯨ ꯑꯣꯏꯕꯅꯤꯅ ꯌꯥꯝ ꯀꯟꯅ ꯋꯥꯔꯧꯕꯁꯨ ꯉꯝꯗ꯭ꯔꯦ ꯃꯍꯥꯛꯅ ꯖꯣꯁꯦꯐꯤꯟꯗ ꯑꯁꯤꯒꯨꯝꯕ ꯊꯕꯛꯁꯤ ꯃꯇꯨꯡꯗ ꯑꯃꯨꯛ ꯍꯟꯅ ꯇꯧꯔꯣꯏ ꯍꯥꯏꯗꯨꯅ ꯋꯥꯁꯛꯎ ꯍꯥꯏꯗꯨꯅ ꯋꯥꯁꯛꯍꯜꯂꯒ ꯃꯈꯣꯏꯅꯤꯁꯤ ꯅꯨꯃꯤꯗꯥꯡ ꯇꯞꯅ ꯑꯃꯨꯛ ꯋꯥꯔꯤ ꯁꯥꯔꯤ ꯃꯁꯤꯗ ꯅꯦꯄꯣꯂꯤꯌꯟꯅ ꯍꯥꯏꯔꯤ ꯑꯩꯗꯤ ꯑꯇꯣꯞꯄ ꯅꯤꯄꯥꯁꯤꯡꯒ ꯃꯥꯟꯅꯗꯕ ꯃꯤꯅꯤ ꯅꯍꯥꯛꯁꯤ ꯑꯩ ꯈꯛꯇꯒꯤꯅꯤ ꯀꯅꯥꯝꯇꯒꯤ ꯑꯣꯏꯕ ꯌꯥꯔꯣꯏ ꯑꯩꯅ ꯉꯥꯡꯈꯤꯕ ꯆꯩꯈꯤꯕ ꯈꯨꯗꯤꯡꯃꯛꯇꯨꯒꯤꯗꯃꯛ ꯉꯥꯛꯄꯤꯌꯨ ꯍꯥꯏꯔꯤ ꯖꯣꯁꯦꯐꯤꯟ ꯑꯃꯨꯛ ꯑꯣꯟꯁꯤꯜꯂꯛꯇꯨꯅ ꯅꯦꯄꯣꯂꯤꯌꯟꯗ ꯍꯥꯏꯔꯛꯂꯤ ꯅꯪ ꯑꯆꯧꯕ ꯃꯤ ꯑꯊꯣꯏꯕ ꯃꯤ ꯑꯣꯏꯒꯅꯤ ꯍꯥꯏꯕꯗꯥꯏ ꯑꯗꯨꯕꯨ ꯑꯩ ꯌꯥꯎꯗꯅ ꯊꯕꯛꯁꯤꯡ ꯑꯗꯨ ꯅꯪꯅ ꯄꯥꯡꯊꯣꯛꯄ ꯉꯝꯂꯣꯏ ꯅꯪꯒꯤ ꯄꯨꯟꯁꯤꯗ ꯑꯩ ꯑꯃꯗꯤ ꯅꯪꯒꯤ ꯏꯃꯥ ꯌꯥꯎꯗꯅ ꯅꯪꯅ ꯀꯔꯤꯝꯇ ꯇꯧꯕ ꯉꯝꯒꯗꯕ ꯅꯠꯇꯦ ꯃꯁꯤ ꯑꯆꯨꯝꯕ ꯅꯠꯇ꯭ꯔꯥ ꯍꯥꯏꯌꯨ ꯍꯥꯏꯗꯨꯅ ꯅꯦꯄꯣꯂꯤꯌꯟꯗ ꯍꯥꯏꯍꯜꯂꯤ ꯅꯦꯄꯣꯂꯤꯌꯟꯁꯨ ꯀꯞꯂꯤ ꯀꯞꯂꯤ ꯇꯧꯗꯨꯅ ꯍꯥꯏꯔꯛꯂꯤ ꯑꯩꯒꯤ ꯄꯨꯟꯁꯤꯗ ꯏꯃꯥ ꯑꯃꯗꯤ ꯅꯪ ꯌꯥꯎꯗꯅ ꯑꯩꯅ ꯀꯔꯤꯝꯇ ꯇꯧꯕ ꯉꯝꯂꯣꯏ ꯍꯥꯏꯗꯨꯅ ꯃꯁꯤꯗꯒꯤ ꯁꯤꯟꯁꯤ ꯍꯣꯡꯈꯤꯗꯨꯅ ꯀꯥꯎꯟꯁꯤꯜ ꯀꯃꯤꯇꯤꯅ ꯅꯦꯄꯣꯂꯤꯌꯟꯕꯨ ꯀꯧꯒꯠꯇꯨꯅ ꯂꯥꯟꯐꯝ ꯊꯥꯗꯣꯛꯇꯨꯅ ꯃꯌꯨꯝꯗ ꯂꯥꯛꯄꯒꯤꯗꯃꯛ ꯋꯥꯍꯪ ꯄꯥꯎꯍꯪ ꯈꯔ ꯆꯠꯊꯔꯤ ꯃꯁꯤꯗ ꯅꯦꯄꯣꯂꯤꯌꯟ ꯑꯣꯏꯅ ꯑꯆꯨꯝꯕ ꯋꯥꯐꯝ ꯐꯣꯡꯗꯣꯛꯇꯨꯅ ꯀꯥꯎꯟꯁꯤꯜ ꯀꯃꯤꯇꯤꯁꯤꯗ ꯑꯣꯏꯅ ꯑꯣꯟꯁꯟꯗꯨꯅ ꯉꯥꯡꯉꯛꯂꯤ ꯍꯥꯏꯕꯗꯤ ꯍꯧꯖꯤꯛ ꯀꯥꯎꯟꯁꯤꯜ ꯀꯃꯤꯇꯤꯁꯤ ꯂꯩꯕꯥꯛꯁꯤꯗ ꯁꯥꯁꯟ ꯐꯖꯅ ꯇꯧꯕ ꯍꯥꯏꯕꯗꯨ ꯑꯣꯏꯗꯦ ꯑꯗꯨꯒ ꯅꯦꯄꯣꯂꯤꯌꯟꯗꯤ ꯃꯌꯨꯝꯗ ꯍꯜꯂꯛꯆꯔꯕꯁꯨ ꯏꯖꯤꯞꯄꯨ ꯈꯨꯗꯨꯝ ꯆꯜꯂꯝꯃꯒ ꯂꯥꯛꯄꯅꯤ ꯃꯁꯤꯒꯤꯗꯃꯛ ꯅꯦꯄꯣꯂꯤꯌꯟ ꯑꯣꯏꯅ ꯋꯥꯁꯤ ꯆꯥꯎꯅ ꯉꯥꯡꯖꯜꯂꯝꯂꯒ ꯆꯠꯈ꯭ꯔꯦ ꯀꯥꯎꯟꯁꯤꯜ ꯀꯃꯤꯇꯤꯁꯤꯡꯁꯤ ꯇꯨꯃꯤꯟ ꯂꯩꯍꯧꯔꯤ ꯃꯊꯪꯒꯤ ꯁꯤꯟꯁꯤꯅ ꯅꯦꯄꯣꯂꯤꯌꯟꯒꯤ ꯃꯅꯥꯛꯇ ꯀꯥꯎꯟꯁꯤꯜ ꯃꯦꯝꯕꯔ ꯑꯃ ꯂꯥꯛꯇꯨꯅ ꯃꯥꯒ ꯈꯨꯠꯁꯝꯅꯗꯨꯅ ꯅꯧꯅ ꯀꯃꯤꯇꯤ ꯑꯃ ꯁꯦꯝꯅꯕ ꯍꯥꯏꯔꯤ ꯍꯥꯏꯕꯗꯤ ꯍꯧꯖꯤꯛ ꯅꯦꯄꯣꯂꯤꯌꯟꯒꯤ ꯈꯨꯠꯇ ꯂꯥꯟꯃꯤ ꯃꯌꯥꯝꯒꯤ ꯄꯋꯥꯔ ꯂꯩꯔꯤꯕꯅꯤꯅ ꯃꯁꯤ ꯁꯤꯟꯅꯔꯒ ꯂꯩꯕꯥꯛꯁꯤꯕꯨ ꯁꯥꯁꯟ ꯇꯧꯅꯕ ꯑꯅꯧꯕ ꯀꯃꯤꯇꯤ ꯑꯃ ꯁꯦꯝꯅꯕ ꯍꯥꯏꯔꯔꯤ ꯃꯁꯤꯕꯨ ꯅꯦꯄꯣꯂꯤꯌꯟꯅꯁꯨ ꯌꯥꯗꯨꯅ ꯀꯃꯤꯇꯤꯁꯤꯗ ꯃꯅꯥꯎꯄꯥꯁꯨ ꯌꯥꯎꯍꯟꯒꯗꯕꯅꯤ ꯍꯥꯏꯗꯨꯅ ꯃꯉꯣꯟꯗ ꯂꯩꯔꯤꯕ ꯂꯥꯟꯃꯤꯁꯤꯡꯒꯤ ꯄꯋꯥꯔꯁꯤ ꯁꯤꯟꯅꯗꯨꯅ ꯀꯥꯎꯟꯁꯤꯜ ꯀꯃꯤꯇꯤꯒꯤ ꯐꯝ ꯑꯆꯧ ꯄꯥꯏꯕ ꯃꯤꯑꯣꯏꯁꯤꯡꯁꯤ ꯂꯥꯟꯃꯤ ꯊꯥꯔꯛꯇꯨꯅ ꯅꯝꯗꯅ ꯔꯤꯖꯥꯏꯟ ꯇꯧꯍꯟꯈ꯭ꯔꯦ ꯃꯁꯤꯒꯤꯗꯃꯛ ꯃꯥꯏꯀꯩ ꯑꯅꯤꯁꯤ ꯀꯣꯠ ꯂꯦꯞꯅꯗꯨꯅ ꯂꯩꯔꯤꯕ ꯀꯥꯎꯟꯁꯤꯜ ꯀꯃꯤꯇꯤꯁꯤꯒꯤ ꯃꯤꯑꯣꯏ ꯈꯨꯗꯤꯡꯃꯛ ꯂꯥꯛꯇꯨꯅ ꯅꯦꯄꯣꯂꯤꯌꯟꯒꯤ ꯃꯅꯥꯎꯄꯥꯁꯤꯒ ꯃꯔꯩ ꯀꯟꯅ ꯌꯦꯠꯅꯔꯤ ꯃꯁꯤꯗ ꯃꯔꯩꯁꯤ ꯈꯣꯟ ꯁꯨꯝ ꯀꯟꯈꯠꯅꯔꯛꯄꯗꯒꯤ ꯈꯨꯠ ꯊꯥꯅꯔꯛꯇꯨꯅ ꯃꯌꯥꯝꯁꯤꯅ ꯃꯆꯤꯟ ꯃꯅꯥꯎꯁꯤ ꯐꯨꯒꯗꯕꯒꯤ ꯇꯥꯟꯅꯔꯛꯂꯤ ꯅꯦꯄꯣꯂꯤꯌꯟ ꯑꯃꯗꯤ ꯃꯅꯥꯎꯄꯥꯁꯨ ꯍꯣꯜ ꯃꯅꯨꯡꯁꯤꯗꯒꯤ ꯆꯦꯟꯊꯣꯔꯛꯇꯨꯅ ꯃꯐꯝꯁꯤ ꯊꯣꯡ ꯂꯣꯟꯖꯟꯗꯨꯅ ꯊꯝꯈ꯭ꯔꯦ ꯑꯗꯨꯒ ꯃꯄꯥꯟꯗ ꯂꯩꯔꯤꯕ ꯃꯥꯒꯤ ꯂꯥꯟꯃꯤꯁꯤꯡꯁꯤꯗ ꯃꯅꯨꯡꯗ ꯂꯩꯔꯤꯕ ꯑꯣꯐꯤꯁꯥꯔ ꯈꯨꯗꯤꯡꯃꯛꯁꯤ ꯐꯥꯖꯜꯂꯣ ꯍꯥꯏꯗꯨꯅ ꯌꯥꯊꯪ ꯄꯤꯈ꯭ꯔꯦ ꯃꯅꯨꯡꯗ ꯂꯩꯔꯤꯕ ꯑꯣꯐꯤꯁꯤꯌꯦꯜ ꯃꯌꯥꯝꯁꯤꯁꯨ ꯅꯦꯄꯣꯂꯤꯌꯟꯒꯤ ꯂꯥꯟꯃꯤꯁꯤꯡꯁꯤꯅ ꯒꯟ ꯄꯣꯏꯟꯠꯇ ꯊꯝꯈꯤꯕꯗꯒꯤ ꯎꯄꯥꯏ ꯑꯃꯠꯇ ꯂꯩꯇ꯭ꯔꯦ ꯃꯁꯤꯗꯒꯤ ꯅꯦꯄꯣꯂꯤꯌꯟ ꯄꯋꯥꯔ ꯈꯨꯗꯤꯡꯃꯛ ꯃꯥꯅ ꯄꯥꯏꯁꯟꯗꯨꯅ ꯐ꯭ꯔꯥꯟꯁꯀꯤ ꯃꯀꯣꯛ ꯊꯣꯡꯕ ꯂꯨꯆꯤꯡꯕ ꯍꯥꯏꯕꯗꯨ ꯃꯥꯅ ꯑꯣꯏꯈ꯭ꯔꯦ ꯃꯥꯅ ꯍꯥꯟꯅ ꯂꯩꯔꯝꯕ ꯃꯌꯨꯝꯁꯤꯁꯨ ꯊꯥꯗꯣꯛꯇꯨꯅ ꯅꯤꯡꯊꯧꯒꯤ ꯀꯣꯅꯨꯡꯗ ꯍꯣꯡꯉꯛꯂꯤ ꯃꯐꯝꯁꯤꯗ ꯃꯥꯒꯤ ꯅꯨꯄꯤ ꯖꯣꯁꯦꯐꯤꯟꯒꯁꯨ ꯑꯦꯟꯇꯤꯃꯦꯠ ꯑꯃꯁꯨ ꯇꯧꯔꯤ ꯃꯥꯅ ꯐꯝ ꯑꯁꯤ ꯄꯥꯏꯕꯒꯤꯗꯃꯛ ꯃꯐꯝꯁꯤꯗ ꯆꯥꯎꯔꯕ ꯄꯥꯔꯇꯤ ꯑꯃꯁꯨ ꯄꯥꯡꯊꯣꯛꯂꯤ ꯍꯧꯖꯤꯛꯇꯤ ꯃꯃꯥꯁꯨ ꯃꯥꯒꯤ ꯃꯅꯥꯛꯇ ꯂꯥꯛꯂꯦ ꯃꯃꯥꯁꯤꯗ ꯃꯥꯒ ꯂꯣꯏꯅꯔꯤꯕ ꯑꯉꯝ ꯃꯊꯧꯁꯤꯡ ꯑꯃꯗꯤ ꯃꯥꯒꯤ ꯅꯨꯄꯤ ꯖꯣꯁꯦꯐꯤꯟꯕꯨ ꯃꯁꯛ ꯇꯥꯛꯂꯤ ꯃꯁꯤꯗꯒꯤ ꯁꯤꯟꯁꯤ ꯍꯣꯡꯈꯤꯗꯨꯅ ꯅꯦꯄꯣꯂꯤꯌꯟꯅ ꯏꯪꯂꯦꯟꯒ ꯐ꯭ꯔꯥꯟꯁꯀ ꯃꯔꯤ ꯐꯒꯠꯅꯕ ꯂꯂꯣꯟ ꯏꯇꯤꯛ ꯇꯧꯗꯨꯅ ꯃꯔꯨꯞ ꯃꯄꯥꯡ ꯑꯣꯏꯅ ꯂꯣꯏꯅꯗꯨꯅ ꯂꯩꯅꯕꯒꯤꯗꯃꯛ ꯁꯥꯟꯇꯤꯒꯤ ꯄꯥꯎꯖꯦꯜ ꯑꯃ ꯏꯪꯂꯦꯟꯗ ꯂꯥꯟꯃꯤ ꯑꯃ ꯊꯥꯈ꯭ꯔꯦ ꯑꯗꯨꯕꯨ ꯏꯪꯂꯦꯟꯗꯤ ꯂꯂꯣꯟ ꯏꯇꯤꯛ ꯇꯧꯕꯁꯤ ꯔꯁꯤꯌꯥꯒ ꯑꯣꯏꯅ ꯇꯧꯕꯅ ꯃꯈꯣꯏꯗ ꯈꯨꯗꯣꯡꯆꯥꯕ ꯍꯦꯟꯕꯅ ꯅꯦꯄꯣꯂꯤꯌꯟꯅ ꯊꯥꯔꯤꯕ ꯄꯥꯎꯖꯦꯜꯁꯤ ꯔꯤꯖꯦꯛ ꯇꯧꯔꯛꯂꯤ ꯃꯁꯤꯒꯤꯗꯃꯛ ꯅꯦꯄꯣꯂꯤꯌꯟ ꯁꯥꯎꯕꯗ ꯂꯣꯏꯔꯦ ꯂꯥꯛꯂꯤꯕ ꯏꯪꯂꯦꯟꯒꯤ ꯑꯣꯐꯤꯁꯤꯌꯦꯜ ꯈꯔꯁꯤꯗꯁꯨ ꯏꯪꯂꯦꯟꯗ ꯂꯩꯕ ꯃꯤꯑꯣꯏ ꯈꯨꯗꯤꯡꯃꯛ ꯑꯍꯤꯡ ꯇꯨꯝꯍꯜꯂꯣꯏ ꯍꯥꯏꯗꯨꯅ ꯋꯥꯔꯅꯤꯡꯁꯨ ꯇꯧꯔꯤ ꯃꯊꯪꯒꯤ ꯁꯤꯟꯁꯤꯗꯅ ꯃꯥꯒꯤ ꯍꯧꯖꯤꯛ ꯂꯩꯔꯤꯕ ꯄꯋꯥꯔꯁꯤꯗꯒꯤ ꯍꯦꯟꯅ ꯍꯦꯟꯀꯠꯅꯕꯒꯤꯗꯃꯛ ꯐ꯭ꯔꯥꯟꯁꯀꯤ ꯅꯤꯡꯊꯧ ꯑꯣꯏꯅꯕ ꯋꯥꯈꯜ ꯑꯃꯁꯨ ꯈꯜꯂꯤ ꯃꯁꯤꯒꯤꯗꯃꯛ ꯃꯆꯥ ꯄꯥꯝꯕꯗꯒꯤ ꯃꯥꯒꯤ ꯅꯨꯄꯤ ꯖꯣꯁꯦꯐꯤꯟꯒꯤ ꯃꯅꯥꯛꯇ ꯂꯥꯛꯇꯨꯅ ꯍꯛꯆꯥꯡꯒꯤ ꯃꯔꯤꯁꯨ ꯂꯩꯅꯔꯤ ꯑꯗꯨꯕꯨ ꯍꯧꯖꯤꯛ ꯐꯥꯎꯕ ꯃꯈꯣꯏꯅꯤꯁꯤ ꯃꯆꯥ ꯂꯩꯌꯨ ꯍꯥꯏꯕ ꯌꯥꯗ꯭ꯔꯦ ꯖꯣꯁꯦꯐꯥꯏꯟꯁꯨ ꯍꯤꯗꯥꯛ ꯂꯥꯡꯊꯛ ꯆꯥꯗꯨꯅ ꯌꯥꯝ ꯀꯟꯅꯗꯤ ꯍꯣꯠꯅꯔꯤ ꯑꯗꯨꯕꯨ ꯑꯉꯥꯡ ꯑꯣꯏꯌꯨ ꯍꯥꯏꯕ ꯌꯥꯗ꯭ꯔꯦ ꯃꯁꯤꯒꯤ ꯃꯇꯥꯡꯗꯁꯨ ꯃꯈꯣꯏꯅꯤ ꯃꯔꯛꯇ ꯃꯔꯩ ꯌꯦꯠꯅꯗꯨꯅ ꯃꯤꯃꯥꯡ ꯇꯨꯃꯥꯡ ꯈꯪꯗꯅ ꯈꯟꯅꯕꯁꯨ ꯌꯥꯎꯔꯤ ꯃꯊꯪꯒꯤ ꯁꯤꯟꯁꯤꯅ ꯅꯦꯄꯣꯂꯤꯌꯟ ꯂꯩꯕꯥꯛꯁꯤꯒꯤ ꯅꯤꯡꯊꯧ ꯑꯣꯏꯈ꯭ꯔꯦ ꯖꯣꯁꯦꯐꯥꯏꯟꯁꯨ ꯃꯥꯒꯤ ꯃꯈꯨꯠꯃꯛꯅ ꯃꯍꯥꯔꯥꯅꯤꯒꯤ ꯀ꯭ꯔꯥꯎꯟꯁꯤ ꯎꯞꯄꯤꯔꯤ ꯃꯁꯤꯗꯒꯤ ꯁꯤꯟꯁꯤ ꯍꯣꯡꯈꯤꯗꯨꯅ ꯔꯁꯤꯌꯥꯒ ꯑꯁꯇ꯭ꯔꯤꯌꯥꯒ ꯄꯨꯟꯁꯟꯗꯨꯅ ꯐ꯭ꯔꯥꯟꯁꯇ ꯂꯥꯟꯗꯥꯒꯗꯧꯔꯦ ꯍꯥꯏꯕ ꯄꯥꯎ ꯑꯃ ꯇꯥꯕꯗꯒꯤ ꯅꯦꯄꯣꯂꯤꯌꯟ ꯃꯁꯥꯃꯛ ꯂꯥꯛꯇꯨꯅ ꯌꯦꯛꯅꯕꯒꯤ ꯂꯥꯟꯃꯤꯁꯤꯡꯁꯤꯕꯨ ꯌꯦꯡꯁꯤꯜꯂꯤ ꯁꯣꯝꯗ ꯅꯥꯀꯜ ꯑꯃꯗꯅ ꯔꯁꯤꯌꯥꯒꯤ ꯀꯤꯡ ꯑꯂꯦꯛꯖꯦꯟꯗꯔ ꯍꯥꯏꯔꯤꯕꯁꯤꯒ ꯑꯁꯇ꯭ꯔꯤꯌꯥꯒꯤ ꯀꯤꯡ ꯐ꯭ꯔꯥꯟꯁꯤꯁ ꯍꯥꯏꯔꯤꯕ ꯅꯤꯄꯥꯁꯤꯒ ꯇꯧꯒꯗꯧꯔꯤꯕ ꯂꯥꯟꯐꯝꯁꯤꯒꯤ ꯃꯇꯥꯡꯗ ꯀꯨꯞꯅ ꯈꯟꯅꯗꯨꯅ ꯂꯩꯔꯤ ꯃꯁꯤꯒꯤ ꯅꯨꯃꯤꯠꯁꯤꯅ ꯁꯣꯛ 1995 ꯗꯤꯁꯦꯝꯕꯔ 2ꯅꯤ ꯃꯁꯤꯗꯒꯤ ꯅꯦꯄꯣꯂꯤꯌꯟꯅꯁꯨ ꯌꯦꯛꯅꯕꯅ ꯂꯥꯛꯀꯗꯕ ꯃꯥꯏꯀꯩꯁꯤꯗ ꯃꯥꯒꯤ ꯂꯥꯟꯃꯤ ꯃꯌꯥꯝ ꯑꯃ ꯀꯦꯝꯞ ꯇꯧꯍꯟꯗꯨꯅ ꯂꯩꯈ꯭ꯔꯦ ꯃꯐꯝꯁꯤꯁꯨ ꯎꯟ ꯌꯥꯝ ꯇꯥꯕ ꯃꯐꯝ ꯍꯥꯏꯕꯗꯨ ꯑꯣꯏꯔꯤ ꯃꯥꯅ ꯍꯧꯖꯤꯛ ꯊꯦꯡꯅꯔꯤꯕ ꯈꯨꯗꯤꯡꯃꯛꯁꯤ ꯃꯌꯨꯝꯗ ꯂꯩꯍꯧꯔꯤꯕ ꯃꯥꯒꯤ ꯅꯨꯄꯤ ꯖꯣꯁꯦꯐꯥꯏꯟꯗ ꯆꯤꯊꯤ ꯏꯗꯨꯅꯁꯨ ꯈꯪꯍꯜꯂꯤ ꯃꯥꯅ ꯍꯧꯖꯤꯛ ꯇꯧꯔꯤꯕ ꯂꯥꯂꯣꯡꯁꯤ ꯂꯥꯟꯃꯤ ꯈꯔ ꯑꯃꯅ ꯐꯣꯡꯅ ꯀꯦꯝꯞ ꯇꯧꯗꯨꯅ ꯂꯩꯍꯜꯂꯒ ꯈꯔ ꯑꯃꯅ ꯀꯣ ꯃꯅꯨꯡꯗ ꯎꯍꯟꯗꯕꯤꯗ ꯂꯣꯠꯇꯨꯅ ꯂꯩꯍꯜꯂꯤ ꯄꯨꯔꯛꯂꯤꯕ ꯇꯣꯞꯁꯤꯡꯁꯤꯁꯨ ꯎꯈꯤꯗꯅꯕ ꯗꯝꯕꯨꯔ ꯃꯌꯥꯝꯅ ꯀꯨꯞꯁꯟꯗꯨꯅ ꯊꯝꯈ꯭ꯔꯦ ꯅꯥꯀꯜ ꯑꯃꯗꯅ ꯌꯥꯝꯂꯕ ꯁꯒꯣꯜ ꯂꯥꯟꯃꯤ ꯃꯌꯥꯝ ꯑꯃ ꯇꯌꯥꯔꯤ ꯇꯧꯗꯨꯅ ꯊꯝꯈ꯭ꯔꯦ ꯃꯐꯝꯁꯤ ꯏꯪꯂꯕꯁꯨ ꯏꯪꯅ ꯃꯈꯣꯏ ꯊꯧꯅꯥ ꯍꯟꯕ ꯂꯩꯇꯅ ꯌꯦꯛꯅꯕ ꯂꯥꯛꯄ ꯉꯥꯏꯗꯨꯅ ꯂꯩꯔꯤ ꯅꯨꯃꯤꯠ ꯈꯔꯅꯤ ꯉꯥꯏꯔꯕ ꯃꯇꯨꯡ
ꯔꯁꯤꯌꯥ ꯑꯃꯗꯤ ꯑꯁꯇ꯭ꯔꯤꯌꯥꯒꯤ ꯂꯥꯟꯃꯤ ꯃꯌꯥꯝ ꯑꯃ ꯂꯥꯛꯄꯁꯤ ꯎꯔꯦ ꯃꯁꯤꯗꯒꯤ ꯃꯈꯣꯏꯁꯨ ꯁꯦꯝ ꯁꯥꯗꯨꯅ ꯂꯩꯅꯕ ꯃꯊꯪ ꯄꯥꯎꯊꯥꯡ ꯄꯤꯗꯨꯅ ꯂꯥꯎꯅꯔꯤ ꯍꯧꯖꯤꯛ ꯌꯦꯛꯅꯕꯒꯤ ꯂꯥꯟꯃꯤꯁꯤꯡꯁꯤꯅ ꯅꯛꯁꯜꯂꯛꯂ ꯐꯥꯎ ꯅꯦꯄꯣꯂꯤꯌꯟꯒꯤ ꯌꯥꯊꯪꯗꯒꯤ ꯈꯨꯠ ꯊꯥꯍꯟꯕ ꯇꯧꯗ꯭ꯔꯤ ꯃꯥꯒꯤ ꯂꯥꯟꯃꯤꯁꯤꯡꯁꯤꯗ ꯍꯥꯏꯔꯤꯕꯁꯤ ꯌꯦꯛꯅꯕꯅ ꯃꯈꯣꯏꯕु ꯂꯥꯟꯃꯤ ꯌꯥꯝꯗꯦ ꯍꯥꯏꯅ ꯈꯜꯍꯟꯈꯤꯁꯤ ꯍꯥꯏꯔꯤ ꯁꯣꯝꯗ ꯅꯦꯄꯣꯂꯤꯌꯟꯅ ꯈꯜꯂꯤꯕꯁꯤꯒ ꯆꯞ ꯃꯥꯟꯅꯅ ꯌꯦꯛꯅꯕꯒꯤ ꯂꯥꯟꯃꯤꯁꯤꯡꯁꯤꯅ ꯐ꯭राꯟꯁꯅ ꯃꯈꯣꯏꯗ ꯈꯨꯠ ꯊꯥꯔꯛꯇꯕꯁꯤꯗ ꯀꯤꯔꯕꯣꯏ ꯈꯟꯗꯨꯅ ꯆꯦꯟꯁꯟꯕ ꯍꯧꯔꯛꯈ꯭ꯔꯦ ꯃꯁꯤꯕꯨ ꯃꯈꯥ ꯊꯪꯕ ꯁꯔꯨꯛꯇ ꯂꯩꯔꯤꯕ ꯐ꯭राꯟꯁꯀꯤ ꯂꯥꯟꯃꯤꯁꯤꯡꯁꯤꯅ ꯅꯣꯡꯃꯩ ꯀꯥꯞꯇꯨꯅ ꯗꯤꯐꯦꯟꯁ ꯇꯧꯔꯤ ꯍꯧꯖꯤꯛ ꯅꯥꯀꯜ ꯑꯅꯤꯁꯤ ꯍꯛꯊꯦꯡꯅꯅ ꯂꯥꯟꯊꯦꯡꯅꯕ ꯍꯧꯈ꯭ꯔꯦ ꯁꯣꯝꯗ ꯆꯤꯡꯊꯛꯇ ꯂꯩꯔꯤꯕ ꯅꯦꯄꯣꯂꯤꯌꯟꯅꯁꯨ ꯂꯥꯟꯐꯝꯁꯤꯗ ꯔꯥꯎꯟ ꯑꯣꯏꯅ ꯀꯣꯏꯁꯟꯗꯨꯅ ꯂꯩꯔꯤꯕ ꯀꯣꯝ ꯃꯅꯨꯡꯗ ꯂꯣꯠꯇꯨꯅ ꯂꯩꯔꯤꯕ ꯃꯥꯒꯤ ꯂꯥꯟꯃꯤꯁꯤꯡꯁꯤ ꯆꯪꯁꯟꯅꯕ ꯌꯥꯊꯪ ꯄꯤꯈ꯭ꯔꯦ ꯃꯊꯪꯗꯅ ꯁꯥꯏꯠ ꯑꯃꯗꯒꯤ ꯃꯥꯒꯤ ꯁꯒꯣꯜ ꯂꯥꯟꯃꯤꯁꯤꯡꯁꯤ ꯂꯥꯟꯐꯝꯁꯤꯗ ꯆꯪꯁꯟꯅꯕ ꯌꯥꯊꯪ ꯄꯤꯔꯤ ꯍꯧꯖꯤꯛ ꯀꯣꯏꯁꯜꯂꯛꯂꯤꯕ ꯐ꯭राꯟꯁꯀꯤ ꯂꯥꯟꯃꯤ ꯃꯌꯥꯝꯁꯤ ꯎꯕꯗ ꯔꯁꯤꯌꯥ ꯑꯃꯗꯤ ꯑꯁꯇ꯭ꯔꯤꯌꯥꯒꯤ ꯂꯥꯟꯃꯤꯁꯤꯡꯁꯤ ꯂꯥꯟꯐꯝꯁꯤꯗꯒꯤ ꯍꯟꯗꯣꯛꯈꯤꯅꯕ ꯂꯥꯎꯅꯗꯨꯅ ꯑꯍꯥꯡꯕ ꯖꯒꯥ ꯑꯃꯗ ꯆꯦꯟꯊꯣꯛꯅꯔꯛꯂꯤ ꯑꯗꯨꯕꯨ ꯍꯧꯖꯤꯛ ꯃꯈꯣꯏꯅ ꯆꯦꯟꯊꯣꯛꯂꯤꯕ ꯃꯐꯝꯁꯤꯗꯤ ꯏꯁꯤꯡꯒꯤ ꯏꯃꯥꯏꯅꯤ ꯏꯪꯕꯗꯒꯤ ꯑꯥꯏꯁ ꯐꯝꯖꯟꯗꯨꯅ ꯂꯩꯕꯗꯒꯤ ꯃꯈꯣꯏ ꯃꯌꯥꯝ ꯏꯄꯥꯛꯁꯤ ꯂꯥꯟꯊꯣꯛꯅꯕ ꯃꯊ꯭ꯋꯥꯏ ꯍꯤꯡꯅꯕ ꯆꯦꯟꯅꯔꯤ ꯐ꯭राꯟꯁꯀꯤ ꯈꯣꯡꯃꯤ ꯂꯥꯟꯃꯤ ꯃꯌꯥꯝꯁꯤꯁꯨ ꯇꯥꯟꯅꯔꯝꯕꯗꯒꯤ ꯀꯪꯐꯥꯜꯒꯤ ꯖꯒꯥꯁꯤꯗ ꯂꯦꯞꯍꯧꯗꯨꯅ ꯅꯣꯡꯃꯩ ꯀꯥꯞꯇꯨꯅ ꯔꯁꯤꯌꯥ ꯑꯃꯗꯤ ꯑꯁꯇ꯭ꯔꯤꯌꯥꯒꯤ ꯂꯥꯟꯃꯤꯁꯤꯡꯁꯤ ꯍꯥꯠꯂꯤ ꯃꯁꯤꯗꯒꯤ ꯆꯤꯡꯊꯛꯇꯒꯤ ꯅꯦꯄꯣꯂꯤꯌꯟꯅ ꯇꯣꯞ ꯀꯥꯞꯊꯅꯕ ꯌꯥꯊꯪ ꯄꯤꯈ꯭ꯔꯦ ꯇꯣꯞ ꯀꯥꯞꯊꯔꯛꯄꯗꯒꯤꯗꯤ ꯏꯁꯤꯡꯒꯤ ꯏꯃꯥꯏꯁꯤꯗ ꯐꯝꯖꯜꯂꯤꯕ ꯑꯥꯏꯁꯁꯤ ꯀꯥꯏꯗꯨꯅ ꯂꯥꯟꯃꯤ ꯈꯨꯗꯤꯡꯃꯛ ꯂꯨꯞꯇꯨꯅ ꯁꯤꯔꯦ ꯏꯄꯥꯛꯁꯤ ꯂꯥꯟꯊꯣꯛꯄ ꯑꯃꯠꯇ ꯉꯝꯈꯤꯗ꯭ꯔꯦ ꯃꯁꯤꯗ ꯊꯣꯛꯅꯕ ꯅꯦꯄꯣꯂꯤꯌꯟꯅ ꯂꯥꯂꯣꯡ ꯑꯁꯤ ꯁꯤꯟꯈꯤꯕꯅꯤ ꯃꯥꯒꯤ ꯂꯥꯂꯣꯡ ꯃꯥꯏꯁꯨ ꯄꯥꯛꯈ꯭ꯔꯦ ꯃꯁꯤꯗꯒꯤ ꯂꯥꯟꯁꯤ ꯂꯣꯏꯔꯕ ꯃꯇꯨꯡ ꯑꯁꯇ꯭ꯔꯤꯌꯥꯒꯤ ꯀꯤꯡ ꯐ꯭ꯔꯥꯟꯁꯤꯁ ꯑꯁꯤ ꯅꯦꯄꯣꯂꯤꯌꯟꯗ ꯁꯦꯂꯦꯟꯗꯔ ꯇꯧꯕ ꯂꯥꯛꯂꯤ ꯃꯁꯤꯕꯨ ꯅꯦꯄꯣꯂꯤꯌꯟꯅꯁꯨ ꯇꯔꯥꯝꯅ ꯑꯣꯛꯇꯨꯅ ꯔꯁꯤꯌꯥꯒꯤ ꯀꯤꯡ ꯑꯂꯦꯛꯖꯦꯟꯗꯔꯗꯤ ꯀꯔꯝ ꯀꯥꯟꯗ ꯂꯥꯛꯀꯅꯤ ꯍꯥꯏꯗꯨꯅ ꯍꯪꯂꯨꯕꯗ ꯃꯍꯥꯛꯇꯤ ꯂꯥꯛꯀꯗꯕ ꯃꯥꯟꯗ꯭ꯔꯦ ꯍꯥꯏꯔꯛꯂꯤ ꯍꯥꯏꯕꯗꯤ ꯔꯁꯤꯌꯥꯅ ꯍꯧꯖꯤक ꯐꯥꯎꯕ ꯅꯦꯄꯣꯂꯤꯌꯟꯗ ꯆꯪꯖꯔꯛꯄ ꯇꯧꯗ꯭ꯔꯤ मसीगिदमक नेपोलियन साउनिंग फाउरे मसीगी नेपोलियन मयुमदा हलक्तुना हौजिक फाउ मचा अमता लेतबदगी मथायाम साना फमदु लेरी मसीगिदमक ममानसु अंगांग ओयु याद्रिबसी मचानुपा नेपोलियनदरा नत्रगा ममाउनुपी जोसेफाइनदरा हाइबसी खंगतोकनबगीदमक चाही 53 मपुंग फारबी नुपी मचा मथौरांग तौदुना हक्चांगी मरी लेनहनख्रे मसीगी सिनसी मतम खरा लेरगा मुलागदी हौजिक नेपोलियनना नौना लोइनखिबा नुपी मचादु अंगांग ओइरे हाइबसी खंगबदगी सोइरमलिबसी मागी नुपी जोसेफाइनदने हाइबसी खंगख्रे मसीगिदमक जोसेफाइनगा मागा खाइनबगी फिबमदसु लेरे मखोइनी चाही 15 लेमिनरबा मतुंग मयामांगदा खाइनबगी साइन अमसु तौनरी थबकसी जोसेफाइन मसानसु उपाय लेतबदगी हरा हराव यारे मरमदि नेपोलियन हौजिक निंगथौ हाइबदु ओरबनिना मचा लेतब यादबनी पुनमकी याइफनब खंदुना मखोइनी नुंसीना काइनब हाइबदु ओइरे अदु नेपोलियनना जोसेफाइनबु खाइनरबा मतुंग फावबा तोंगाना युम अम साबिदुना प्रोटेक्ट तौबिदुना थमली मरक मरकतसु लाक्तुना उनरी मसिदगी सेंसी होंकिदुना नेपोलियन एलेक्जेंडरगी मचनुपी अमबु मागी पुंजी खोंगलोय ओइनबा मंगोंदा पिबिनबा हाइरी अदुबो एलेक्जेंडरगी मचनुपीसिदी अंगांग ओइमनबदगी हाइबदि चाही 15 खक ngaइदु लेरमदगी याद्रे मखाताना मखोइनिना फ्रांस अमदि रशिया पुंजनदुना इंग्लैंडबु नमथनबा वाफम कयामसु कन्नरी एलेक्जेंडरनसु वाफमसि याख्रे मसिदगी सेंसी होंकिदुना नेपोलियनना ऑस्ट्रियागी किंग फ्रांसिस की मचानुपी अहन मेरी लुइस हारिबा नुपीसिगा लुहोंख्रे मसिदगी मखोइनिगी मचानुपा अमसु फंगजख्रे मचासी उबदा नेपोलियन कप्तुना अंगांगसि मागी नुपी अहन माना ngasi फावबा काव ngamdana लाइरिबा जोसेफाइनगी मनाक्ता पुदु लागली जोसेफाइनसु अंगांगसिबु पमजरी मसिदगी सिनसि होंकिदुना नेपोलियन हौजिक रशियागी लुचिंगबा एलेक्जेंडरना मंगोना नमथाक तोरमदुना इंग्लैंड गोइना पुंसनखिबगी पाव अमा तारे मसिदगी नेपोलियन लानमी म्यांगा लोइनना रशियादा लागली मसिदा लंबीसिदा चटलिङै रशियागी लानमी खरना लुमदुना अटैक तोरमलगा उमंगदा चेंसनख्रे मसिबु फ्रांसकी लानमी खरनासु तानरगली अदुगदे हौजिक उमंग मरक्सिदा रशिया लानमीसिंगसिना हाना सेम सादु लेरमबदगी लानमी खरसि लोइना हातोख्रे मसिगी लेबा अनिसि सावबा हेंकनरक्तुना लंजाव अमसु थेंगनरी मसिगी नुमितसिना सोक 1993 गी सेप्टेम्बर 7 दनी लानफमसिदा नेपोलियन बुदि माइ पागली तौबदु मागी लानमी 1919 अमदि लानफमसिदा सीख्रे मसि खुदिमकी पावसी मागी नुपी अहन जोसेफाइनसु हौजिक फावबा चिठी इदुना खंगली मसिदगी मखोय मॉस्को तमना मखाताना चंगछलकदा सिटी सिदी मी मत लेरमद्रे तसेंबगी सिटी सि मियोय लाख होमुक लेबा मफमनी अदुबु ngasidi नेपोलियन लाकने हाबा पाव ताबदगी मियोय मत लेरमद्रे हाइबदि रशियागी एलेक्जेंडर हौजिक फावबा नेपोलियन दा सिलेंडर तौदि ताकपनी मखोय हौजिक सिटी सिबुदी पाइसनबा ngamle खुदुम चनबा ngamle अदुबु नोमा नुमिदांगी मतम अमदा सिटी सि सिनबा थुंगना मई थादोरगली मसिबु तौरिबसिना रशियागी मियोय सिंगनी मई चाकपसिदा नेपोलियनगी लानमीसिंगसिगी चानबा चिंजाकसिंग अमदी लैनबा मफम खुदिमक तुमख्रे मसि उबदा नेपोलियनसु तौफम खंगबदगी साउदुना याम कन लाउरी मसिदगी मखोय मफमसिदा लैफम लैतरबनिना मरमदम फ्रांस लोमदा मोहलगली मसिदा निंगथम थागी मतम ओइबना लानमीसिंगसि इंगबदगी सीबा चरा हेनबदगी अमदी नाबदगी सीबा मयाम यावरे
ꯃꯈꯣꯏ ꯆꯥꯅꯕ ꯂꯩꯇꯕꯗꯒꯤ ꯁꯒꯣꯜ ꯑꯁꯤꯕꯨ ꯐꯥꯎꯕ ꯆꯥꯗꯨꯅ ꯂꯥꯛꯂꯤ ꯊꯧꯗꯣꯛꯁꯤꯗ ꯅꯦꯄꯣꯂꯤꯌꯟꯅ ꯂꯥꯟꯃꯤ ꯂꯥꯛ 9 ꯄꯨꯕꯒꯤ ꯃꯅꯨꯡꯗ ꯂꯥꯟꯃꯤ 90,000 ꯈꯛ ꯍꯤꯡꯗꯨꯅ ꯄꯣꯔꯛꯂꯤ ꯃꯁꯤꯒꯤꯗꯃꯛ ꯐ꯭राꯟꯁꯀꯤ ꯀꯥꯎꯟꯁꯤꯜ ꯀꯃꯤꯇꯤꯒ ꯑꯁꯇ꯭ꯔꯤꯌꯥ ꯄ꯭ꯔꯦꯁꯤꯌꯥ ꯔꯁꯤꯌꯥ ꯑꯃꯗꯤ ꯏꯪꯂꯦꯟꯒ ꯌꯥꯅꯕ ꯑꯃ ꯄꯣꯔꯛꯇꯨꯅ ꯅꯦꯄꯣꯂꯤꯌꯟꯕꯨ ꯗꯟꯗꯤ ꯑꯣꯏꯅ इल्वा हारिबा आइसलैंडसिदा थमखिनबा वारेब अमा लेपख्रे तौबदु नेपोलियन फंगलिबा दंदीसिदा मागी फैमिली सिंग अमदी मरी मतादी कोचिंदे नेपोलियन सु वाखन नुंगाइतना मचिंदा महाकनदी मरमदम फ्रांसिबु थमोइसेना नुंसीबनी हारमलगा मराल याजदुना साइन तौख्रे नेपोलियन हौजिक एल्वा हारिबा आइसलैंडसिदा मागी अचानबा लामी खरगा लाक्तुना लैख्रे सोमना नाकलमदना रशियागी लुचिंगबा एलेक्जेंडर जोसेफाइन गी मनाक्ता लाक्तुना मखोइनी खंगनबा हौख्रे मतम खर लैरगा मसी पाउसी नेपोलियन सु ताबदगी महक पंथब तौदना मरमदम फ्रांस ता मोहलगली सोमदना जोसेफाइन सु लैना अमना याम कन्ना नादो लैरे अदुने नेपोलियन हलेगा पाउसी काउंसिल के चौबसिना ताबदगी लानमी सिंगदा थिंगनबा याथंग पीख्रे हौजिक नेपोलियन की टीम सी काउंसिल ना थारकपा लानमी सिंगना चंगक्तनबा थिंगदुना नोंमै एम तौनदु लैख्रे अदु नेपोलियन हौजिक चंगछलक्तुना लानमी सिंगसिदा मखोय पुन्ना लैमिनरिङैगी लानफम कया थेंगनमिनखिबगी वारी सिंगदु लिरगदी मसिगी लानमी सिंगसी नेपोलियन की ओइना जोय लाउदुना मागी मिचंगदा लोइना लैख्रे मखोयना सुने मखोय कमांडर नेपोलियन बु ngasi फावबो कावरमद्री मसिदगी नेपोलियन पंथब तौदना मागी नुपी अहन जोसेफाइन की मनाक्ता लानमी मियाम सिगलोनेना प्रभाव लांगदी अदुबु जोसेफाइन दी मागी अनाबदुना मरम ओइरगा ताइबंगपान थादोखिदुना लेरमले सोमना नाकलमदना इंग्लैंड लोमदा नेपोलियन फ्रांस दा अमुक हलखराबा पाउसी ताबदगी लेबाक मयाम पुछंदुना नेपोलियन बु माइथीबा पीनबा थौरांग पाइखतख्रे मसिबु नेपोलियन सु खंगबदगी मानसु मागी लानमी सिंगसिदा मखोयना हंतक थेंगनगदोरिबा लानफमसिगी मतांगदा तागली मसिदगी सिंसी होंकिदुना नेपोलियन लानफमगिदमक सेम सादु लैख्रे नाकलमदसु इंग्लैंड की लानमी सिंग लानफमगिदमक सेम सादु लैख्रे हौजि नाकल अनिसि लापना दुमक टॉप कापसनबा हौख्रे तौबदुबु इंग्लैंड की मिचंगददी लेबाक कया अमा लैरिबनी लेबाक सिंगदुगी लानमी सिंग लानफमसि यौरक्त्रिङै इंग्लैंड गा हाना नेपोलियन की फ्रांस की लानमी सिंग थेंगनरी मसिददी फ्रांस ना हाइबदि नेपोलियन ना लानफमसि खरा लाक्चना उरी नाकनानी सि खोमी लानमी मुक थाजनदुना नकना कापथना हनबा हाना सुना हनबा हौख्रे तंजासिदा इंग्लैंड की मिचंगदा लैरिबा अतोपा लेबाक सिंग हाइबदि मरु ओइना रशिया प्रेसिया ऑस्ट्रिया बेल्जियम स्वीडन जर्मनी न चिंगबा यौछलकपदगी लानफमसिदा नेपोलियन माइथीरे लानफमसिगी ममिंगना हिस्ट्रीदा द बैटल ऑफ वाटरलू हाइना खंगनरी मखोयना थेंगनरिबा लानफमसि वाटरलू हारिबा जगासिदनी नेपोलियन लेबाक मयामसिगा मतम अमुक्तदा लानथेंगनबा ओइबना माइ पाकपा ngamdre मसिदगी महक मरालगिदमक लेबाक मयामसिना यानरबा मतुंग नेपोलियन बु सेन हेलेना कौबा आइसलैंड अमदा पुंछि चुप्पा थमखिनबा फिरेब लेपख्रे मसिदगी सिंसी होंकिदुना नेपोलियन सेन हेलेना हारिबा आइसलैंड सिदा पुंछिगी मतम लोइबा ngaidun लैख्रे मागी नाकोंगदसु जिक तत्तना मागी नुपी हन लैखिद्रबा जोसेफिनना मनाक्ता लाक्लो हाइदुना तत्तना कौरी महान हौजिक अहांग जगह अमदा मथंता फमदुना सानादु लेबा नुपीमचा अनि कौसंदुना फ्रांस की कोनुंगसि करी कौई हाइदुना हंगली नुपीमचा अमना पेरिस कौबनी हारगली नेपोलियन अमुक रशिया की कोनुंगदी करी कौई हाइदुना हंगली मॉस्को कौई हाइरी नेपोलियन अमुक मखाताना हंगली मॉस्को सिटी दुबु मई थाख्रिबदु कनानानो हाइदुना हंगली मसिदा नुपीमचा अमना मादी खंगदे हारगली नेपोलियन ना सिटी दु मई थाख्रिबदु अइननी हारगली अदुबु नुपीमचा अमसिना असेंगबसिंगसि खंगदु लेरमले माहना हारगली अइना ताबददी सिटी दु मई थाख्रिबदु रशिया मसामकी मियोइसिंगने हाइना ताई मसी मयामनसु लोइना खंगनरबनी हाइरी मसिदा नेपोलियनसु कायदुना अंगानी सिता थोकिदुना मफमसिमक्तदा नुमिसिमक्तदा मागे अरोइबा हाबदु ओइग्रे माना लैखिद्रबसिगी मरमना चखावगी कैंसर नाबदगिनी माना सिरमदाइ मिकुप्ता वाहै अहुम खक पलम्मी मदुदी फ्रांस आर्मी अमदी मागी नुपी जोसेफिन वाहै अहुमसि हायरमलगा ममिंग लेरबा नेपोलियन ताइबंगपान थादोख्रे माना हेलेना हारबा आइसलैंड सिदा चही 3 लेरमलबा मतुंग 1821 की मे 5 दा मागी अरोइबा ओइखि माना हिंगलिङै मतमदा लानफम 64 थेंगनरम्मी लानफम सिंगसिदा सिखिबा लानमी मसिंगना लाख 30 हेना सिगी मसिग लोनेना फिल्म असि मतांग स्वाइदा लोइसल्ले तसेंगमदि फिल्म सि आइगी मोतदी सीरीज ओइना पुथोलमलगदी हेना फजगदरा हाइना खंजै तौबदो फिल्म ओइना पुथोरकपना नेपोलियन की वारी सि खरदि समजल्ले मसिगिदी मयामबो अमुकाना कायनानबा याथंग निजरी।